ꯏꯝꯄꯦꯛ ꯍꯦꯜꯊ ꯂꯤꯡꯛꯇ ꯑꯩ ꯃꯣꯃꯣꯀꯥ ꯁꯂꯥꯝꯅ ꯃꯌꯥꯝꯕꯨ ꯇꯔꯥꯝꯅ ꯑꯣꯛꯆꯔꯤ꯫ ꯉꯁꯤ ꯍꯦꯜꯊ ꯂꯤꯡꯛꯇ ꯄꯨꯖꯔꯛꯂꯤꯕ ꯇꯣꯄꯤꯛ ꯑꯁꯤ ꯃꯤꯠꯀꯤ ꯂꯥꯏꯅꯥ ꯑꯃ ꯑꯣꯏꯔꯤꯕ ꯒ꯭ꯂꯨꯀꯣꯃꯥ ꯍꯥꯏꯔꯤꯕ ꯇꯣꯄꯤꯛ ꯑꯁꯤꯒꯤ ꯃꯇꯥꯡꯗꯅꯤ꯫ ꯍꯤꯔꯝ ꯑꯁꯤꯒꯤ ꯃꯇꯥꯡꯗ ꯑꯀꯨꯞꯄ ꯋꯥꯔꯣꯜ ꯈꯔ ꯊꯝꯕꯤꯅꯕ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯦꯛꯁꯄꯔꯠ ꯑꯁꯤꯅ ꯗꯣꯛꯇꯔ ꯗꯤꯟꯅ ꯀꯨꯃꯥꯔ ꯌꯥꯝꯕꯦꯝ, ꯀꯟꯁꯜꯇꯦꯟꯠ ꯑꯣꯞꯊꯥꯜꯃꯣꯂꯣꯖꯤꯁ, ꯁꯤꯖ ꯑꯥꯏ ꯀꯦꯌꯔ ꯐꯥꯎꯟꯗꯦꯁꯟꯅꯤ꯫ ꯗꯣꯛꯇꯔꯕꯨ ꯑꯍꯥꯟꯕꯃꯛꯇꯗ ꯇꯔꯥꯝꯅ ꯑꯣꯛꯆꯔꯤ꯫ ꯗꯣꯛꯇꯔ, ꯑꯍꯥꯟꯕꯃꯛꯇꯗ ꯑꯩꯈꯣꯏꯒꯤ ꯉꯁꯤ ꯂꯧꯈꯠꯆꯔꯤꯕ ꯇꯣꯄꯤꯛ ꯑꯁꯤꯃꯛ, ꯍꯥꯏꯕꯗꯤ ꯒ꯭ꯂꯨꯀꯣꯃꯥ ꯍꯥꯏꯕ ꯑꯁꯤ ꯀꯔꯤꯅꯣ ꯍꯥꯏꯕꯗꯨ ꯈꯪꯖꯍꯧꯒꯦ꯫ ꯒ꯭ꯂꯨꯀꯣꯃꯥ ꯍꯥꯏꯕꯁꯤ ꯑꯩꯈꯣꯏꯅ ꯌꯥꯝꯅ ꯂꯦꯃꯦꯟ ꯑꯣꯏꯕ ꯇꯔꯝꯗ ꯍꯥꯏꯔꯨꯔꯒꯗꯤ, ꯑꯩꯈꯣꯏꯒꯤ ꯃꯤꯠꯀꯤ ꯃꯅꯨꯡꯁꯤꯗ ꯁꯤꯡꯂꯤ, ꯑꯣꯞꯇꯤꯛ ꯅꯔꯚ ꯍꯥꯏꯕ ꯑꯃ ꯂꯩ, ꯃꯁꯤꯗ ꯁꯣꯛꯂꯛꯄ ꯂꯥꯏꯅꯥꯗꯒꯤꯅꯤꯀꯣ꯫ ꯃꯁꯤꯗ ꯈ꯭ꯋꯥꯏ ꯃꯔꯨ ꯑꯣꯏꯔꯤꯁꯦ ꯑꯩꯈꯣꯏꯒꯤ ꯃꯤꯠꯀꯤ ꯃꯅꯨꯡꯁꯤꯗ ꯄ꯭ꯔꯦꯁꯔ ꯋꯥꯡꯕꯅ ꯑꯃ ꯂꯩ, ꯏꯟꯇ꯭ꯔꯥꯑꯣꯀꯨꯂꯔ ꯄ꯭ꯔꯦꯁꯔꯅ ꯑꯩꯈꯣꯏꯒꯤ ꯃꯦꯗꯤꯀꯦꯜ ꯇꯔꯝꯗꯀꯣ꯫ ꯃꯁꯤ ꯄ꯭ꯔꯦꯁꯔꯁꯦ ꯋꯥꯡꯕꯗꯤ ꯃꯅꯤꯡꯁꯤꯗ ꯅꯔꯚꯁꯤꯗ, ꯅꯔꯚꯁꯦ ꯁꯤꯝꯄꯜ ꯑꯩꯈꯣꯏꯒꯤ ꯋꯥꯌꯔ ꯑꯃꯒꯨꯝꯕ, ꯀꯦꯕꯜꯒꯨꯝꯕ ꯑꯃꯅꯦ ꯍꯥꯏꯕ ꯌꯥꯏ, connecting the eye to the brain ꯀꯣ, ꯃꯤꯠꯁꯤꯒ ꯕ꯭ꯔꯦꯟꯁꯤꯒ ꯁꯝꯅꯕ ꯃꯐꯝ, ꯋꯥꯌꯔ ꯍꯥꯏꯇꯥꯔꯦꯀꯣ꯫ ꯃꯁꯤꯗ ꯁꯣꯛꯂꯛꯄ ꯑꯗꯨꯒꯨꯝꯕ ꯃꯈꯜ ꯑꯃꯒꯤ ꯂꯥꯏꯅꯥꯅꯤ, ꯌꯥꯝ ꯁꯝꯅ ꯍꯥꯏꯔꯕꯗ꯫ ꯗꯣꯛꯇꯔꯅꯁꯨ ꯍꯧꯖꯤꯛ ꯄꯟꯕꯤꯈꯤꯕ ꯑꯥꯏ ꯄ꯭ꯔꯦꯁꯔ ꯍꯥꯏꯁꯦ, ꯁꯤꯁꯤꯅ ꯀꯔꯤ ꯑꯣꯏꯒꯗꯣꯏꯅꯣ, ꯑꯗꯨꯁꯨ ꯈꯪꯖꯍꯧꯒꯦ꯫ ꯑꯥꯏꯒꯤ ꯄ꯭ꯔꯦꯁꯔ ꯍꯥꯏꯁꯦ ꯑꯩꯈꯣꯏꯒꯤ ꯃꯤꯠꯀꯤ ꯃꯅꯨꯡꯁꯤꯗ ꯂꯩꯔꯤꯕ ꯄ꯭ꯔꯦꯁꯔ ꯍꯥꯏꯕꯅꯤ꯫ ꯑꯩꯈꯣꯏꯅ ꯇꯔꯝ ꯍꯥꯏꯈꯤꯕꯗꯨꯅꯤ, ꯏꯟꯇ꯭ꯔꯥꯑꯣꯀꯨꯂꯔ ꯄ꯭ꯔꯦꯁꯔ ꯍꯥꯏꯕꯁꯤꯅꯤ꯫ ꯃꯅꯨꯡꯁꯤꯗ ꯑꯩꯈꯣꯏꯒꯤ ꯐ꯭ꯂꯨꯏꯗ ꯑꯃ, ꯑꯩꯈꯣꯏ ꯃꯍꯤ ꯌꯥꯝ ꯂꯥꯡꯕ ꯑꯃ ꯄ꯭ꯔꯗ꯭ꯌꯨꯁ ꯇꯧꯏ, ꯀꯟꯇꯤꯅ꯭ꯌꯨꯁꯂꯤ ꯑꯗꯨꯝ ꯄ꯭ꯔꯗ꯭ꯌꯨꯁ ꯇꯧꯏꯅꯦ 24 ꯑꯋꯥꯔꯁ ꯀꯣ꯫ ꯃꯁꯤ ꯑꯩꯈꯣꯏꯒꯤ ꯑꯦꯀ꯭ꯋꯁ ꯍ꯭ꯌꯨꯃꯔ ꯍꯥꯏꯅ ꯍꯥꯏꯅꯩ ꯑꯩꯈꯣꯏꯅ꯫ ꯃꯅꯨꯡꯁꯤꯗ ꯃꯥꯁꯦ ꯄ꯭ꯔꯗ꯭ꯌꯨꯁ ꯇꯧꯔꯤꯕꯅꯤ꯫ ꯇꯧꯔꯕꯅꯤꯅ ꯆꯠꯐꯝ ꯑꯃ ꯂꯩꯔꯤ꯫ ꯆꯠꯐꯝꯁꯦ ꯑꯩꯈꯣꯏꯒꯤ ꯅꯣꯔꯃꯦꯜꯂꯤ ꯇ꯭ꯔꯦꯛꯁ ꯈꯔ ꯂꯩ, ꯃꯥꯏ ꯑꯥꯎꯠꯐ꯭ꯂꯣ ꯐꯦꯁꯤꯂꯤꯇꯤꯁ ꯈꯔ ꯂꯩꯔꯤꯕꯀꯣ꯫ ꯃꯁꯤꯗ ꯅꯞꯁꯟꯅꯔꯒ ꯐꯨꯟꯖꯟꯈꯤꯕꯅꯤ ꯈꯪꯗꯦ, ꯅꯠꯇ꯭ꯔꯒꯅ ꯃꯅꯤꯡꯗ ꯕ꯭ꯂꯣꯛ ꯇꯧꯁꯤꯜꯂꯛꯄꯅꯤ ꯈꯪꯗꯦ, ꯍꯥꯏꯔꯤꯕ ꯃꯌꯥꯝꯁꯤ ꯃꯔꯝꯁꯤꯗꯒꯤ ꯑꯩꯈꯣꯏꯒꯤ ꯆꯠꯄ ꯌꯥꯔꯛꯇꯕ ꯀꯩꯅꯣꯁꯦ, ꯃꯍꯤꯁꯦ꯫ ꯃꯁꯤꯅ ꯀꯩꯗꯧꯒꯦꯗ, ꯃꯅꯨꯡꯗ ꯁꯨꯝ ꯀꯟꯇꯤꯅ꯭ꯌꯨꯁꯂꯤ ꯁꯨꯝ ꯄ꯭ꯔꯗ꯭ꯌꯨꯁ ꯇꯧꯔꯤꯕꯅꯤꯅ ꯄ꯭ꯔꯦꯁꯔꯁꯦ ꯁꯨꯝ ꯋꯥꯡꯈꯠꯂꯛꯄ ꯍꯥꯏꯇꯥꯔꯦ꯫ ꯋꯥꯡꯈꯠꯂꯛꯄꯁꯤꯅ ꯇꯥꯏꯅꯔꯛꯄꯁꯦ ꯑꯩꯈꯣꯏꯒꯤ ꯌꯥꯝꯅ ꯂꯥꯏꯅ ꯇꯥꯏꯅꯕ ꯃꯐꯝꯁꯦ ꯊꯤꯔꯛꯄ ꯀꯥꯟꯗ ꯑꯩꯈꯣꯏꯒꯤ ꯅꯔꯚꯁꯦ ꯇꯥꯏꯅꯔꯛꯄ꯫ ꯅꯔꯚꯁꯤꯗ ꯑꯩꯈꯣꯏꯒꯤ ꯃꯦꯀꯥꯅꯤꯀꯦꯜ ꯄ꯭ꯔꯦꯁꯔ ꯑꯣꯏꯕ ꯌꯥꯏ, ꯑꯃꯗꯤ ꯃꯔꯝ ꯑꯃꯗꯤ ꯑꯣꯏꯕ ꯌꯥꯏ, ꯃꯥꯒꯤ ꯁꯨꯝ ꯇꯞꯅ ꯇꯞꯅ ꯁꯨꯝ ꯁꯤꯊꯔꯛꯄ ꯍꯥꯏꯇꯥꯔꯦ꯫ ꯃꯁꯤꯗꯒꯤ ꯑꯩꯈꯣꯏꯒꯤ ꯅꯔꯚꯁꯤꯗꯤ ꯑꯩꯈꯣꯏꯒꯤ ꯃꯤꯠꯁꯤꯗꯒꯤ ꯄꯨꯔꯤꯕ ꯀꯩꯅꯣꯅꯤ, ꯏꯝꯄꯜꯁꯦꯁ ꯃꯌꯥꯝ ꯍꯥꯏꯇꯥꯔꯦ꯫ ꯑꯩꯈꯣꯏꯅ ꯎꯔꯤꯕ ꯃꯌꯥꯝꯁꯦ ꯅꯔꯚꯁꯤꯅ ꯄꯨꯔꯒ ꯕ꯭ꯔꯦꯟꯗ ꯀꯩꯅꯣ ꯇꯧꯔꯒ, ꯑꯩꯈꯣꯏꯒꯤ ꯃꯌꯥꯝꯁꯦ ꯄ꯭ꯔꯣꯁꯦꯁ ꯇꯧꯔꯒ ꯑꯩꯈꯣꯏꯅ ꯎꯔꯛꯀꯗꯣꯏꯅꯤ꯫ ꯃꯗꯨ ꯎꯕ ꯉꯝꯃꯛꯇꯕ ꯍꯥꯏꯇꯥꯔꯦ꯫ ꯀꯩꯒꯤꯅꯣꯗ ꯅꯔꯚꯁꯤꯅ ꯁꯣꯛꯂꯛꯄꯅꯤꯅ꯫ ꯃꯗꯨꯅ ꯑꯜꯇꯤꯃꯦꯠꯂꯤ ꯑꯩꯈꯣꯏꯅ ꯏꯟꯇ꯭ꯔꯥꯑꯣꯀꯨꯂꯔ ꯄ꯭ꯔꯦꯁꯔꯁꯦ, ꯑꯩꯈꯣꯏꯒꯤ ꯄ꯭ꯔꯦꯁꯔꯁꯦ ꯋꯥꯡꯈꯠꯂꯛꯄ ꯈꯣꯠꯂꯛꯄ ꯇꯧꯔꯛꯄꯗꯒꯤ ꯎꯕꯁꯦ ꯁꯨꯝ ꯁꯨꯝ ꯃꯝꯁꯤꯜꯂꯛꯄ꯫ ꯑꯗꯨꯃꯛꯅꯤ ꯑꯩꯈꯣꯏꯅ ꯊꯦꯡꯅꯔꯤꯁꯦ ꯒ꯭ꯂꯣꯀꯣꯃꯥ ꯍꯥꯏꯕꯁꯤꯗ꯫ ꯑꯗꯨꯒ ꯗꯣꯛꯇꯔ, ꯁꯤꯒꯤ ꯒ꯭ꯂꯣꯀꯣꯃꯥꯁꯤꯒꯤ ꯑꯩꯈꯣꯏꯒꯤ ꯁꯤꯝꯇꯝ ꯍꯥꯏꯒꯗ꯭ꯔꯥ, ꯂꯥꯏꯅꯥ ꯂꯥꯏꯑꯣꯡꯁꯦ, ꯁꯤꯁꯤꯅ ꯀꯃꯥꯏꯅ ꯇꯧꯒꯦ ꯍꯥꯏꯕꯗꯨꯁꯨ ꯈꯪꯖꯍꯧꯒꯦ꯫ ꯌꯥꯝꯅ ꯂꯥꯏꯕꯛ ꯊꯤꯕ ꯍꯥꯏꯇꯥꯔꯦꯀꯣ, ꯁꯤꯝꯇꯝꯁꯦ ꯏꯔꯩ ꯂꯩꯒꯟꯗꯦ, ꯑꯦꯛꯁꯦꯞ ꯏꯟ ꯐ꯭ꯌꯨ ꯀꯟꯗꯤꯁꯟꯁꯀꯣ꯫ ꯑꯩꯈꯣꯏꯅ ꯑꯦꯀ꯭ꯌꯨꯠ ꯑꯦꯡꯒꯜ ꯀ꯭ꯂꯣꯖꯔ ꯑꯦꯇꯦꯛ ꯑꯅ ꯑꯃ ꯂꯩ, ꯇꯥꯏꯞ ꯑꯣꯐ ꯒ꯭ꯂꯣꯀꯣꯃꯥ ꯃꯈꯜ ꯑꯃꯅꯤ꯫ ꯃꯁꯤꯗ ꯑꯩꯈꯣꯏꯗꯤ ꯃꯁꯤ ꯅꯠꯇꯅ ꯑꯇꯩꯗꯗꯤ ꯄꯥꯛꯅ ꯂꯩꯒꯟꯗꯦ ꯁꯤꯝꯇꯝꯁ ꯅꯠꯇ꯭ꯔꯒ ꯂꯥꯏꯑꯣꯡ ꯍꯥꯏꯕꯁꯦ꯫ ꯑꯦꯀ꯭ꯌꯨꯠ ꯑꯦꯇꯦꯛ ꯍꯥꯏꯁꯦ ꯈꯨꯗꯛꯀꯤ ꯑꯣꯏꯕ ꯉꯥꯏꯍꯥꯛꯇꯪꯁꯤꯗ ꯄ꯭ꯔꯦꯁꯔꯁꯦ ꯈꯪꯋꯥꯡ ꯋꯥꯡꯈꯠꯂꯛꯄ꯫ ꯃꯗꯨꯝ ꯀꯥꯟꯗꯗꯤ ꯄ꯭ꯔꯦꯁꯔꯁꯦ ꯋꯥꯡꯈꯠꯂꯛꯄꯗꯒꯤ ꯃꯤꯑꯣꯏ ꯑꯩꯈꯣꯏꯒꯤ ꯄꯦꯁꯦꯟꯁꯤꯅ ꯍꯥꯏꯇꯥꯔꯦꯀꯣ, ꯃꯣꯏꯁꯤꯅ ꯀꯝꯄ꯭ꯂꯦꯟ ꯇꯧꯔꯛꯄꯗꯤ ꯆꯤꯐꯂꯤ ꯑꯩꯈꯣꯏꯒꯤ ꯀꯩ ꯍꯥꯏꯇꯥꯔꯦ, ꯌꯥꯝꯅ ꯆꯤꯛꯄ ꯅꯥꯔꯛꯄ, ꯃꯤꯠꯁꯦ ꯉꯥꯡꯁꯪ ꯉꯥꯡꯉꯛꯄ, ꯉꯥꯡꯉꯛꯄꯗ ꯑꯩꯈꯣꯏꯒꯤ ꯀꯩꯅꯣ ꯇꯧꯔꯒ ꯎꯕꯁꯦ ꯁꯥꯝꯃꯛꯄ, ꯈꯔ ꯈꯔ ꯃꯝꯁꯤꯜꯂꯛꯄ, ꯕ꯭ꯂꯔꯤꯡ ꯑꯣꯐ ꯚꯤꯖꯟ ꯍꯥꯏꯁꯤꯅꯤꯀꯣ꯫ ꯑꯗꯩꯗꯤ ꯑꯩꯈꯣꯏꯒꯤ ꯂꯥꯏꯠ ꯅꯠꯇ꯭ꯔꯒꯅ ꯃꯩ ꯃꯉꯥꯜꯗꯤ ꯌꯦꯡꯕ ꯀꯥꯟꯗ ꯔꯦꯟꯕꯣ, ꯑꯩꯈꯣꯏꯒꯤ ꯆꯨꯝꯗ꯭ꯔꯥꯡ ꯈꯟꯕꯗꯧꯅ ꯇꯧꯈꯠꯂꯛꯄ, ꯔꯦꯟꯕꯣ ꯍꯦꯂꯣꯁ ꯍꯥꯏꯁꯤꯅꯤꯀꯣ꯫ ꯑꯗꯨꯃꯥꯏꯅ ꯇꯧꯈꯠꯂꯛꯄ ꯈꯣꯠꯀꯠꯂꯛꯄ, ꯑꯗꯩꯗꯤ ꯑꯣꯅꯤꯡꯕ ꯈꯣꯠꯅꯤꯡꯕ ꯐꯥꯎꯔꯛꯄ, ꯆꯤꯛꯄ ꯅꯥꯕ ꯇꯧꯔꯛꯄꯁꯦ꯫ ꯁꯤ ꯅꯠꯇꯅ ꯑꯇꯩꯒꯤ ꯑꯩꯈꯣꯏꯒꯤ ꯌꯥꯝ ꯇꯣꯏꯅ ꯊꯦꯡꯅꯕ ꯑꯣꯄꯟ ꯑꯦꯡꯒꯜ ꯒ꯭ꯂꯣꯀꯣꯃꯥꯒꯨꯝꯕ ꯍꯥꯏꯔꯤꯕ ꯃꯈꯜ ꯑꯁꯨꯝꯕꯁꯤꯗꯗꯤ ꯑꯩꯈꯣꯏꯒꯤ ꯂꯥꯏꯑꯣꯡꯁꯦ ꯀꯌꯥ ꯎꯒꯟꯗꯦ꯫ ꯃꯣꯏꯅ ꯂꯥꯛꯄ ꯀꯥꯟꯗ ꯑꯅꯝꯕꯅ ꯂꯥꯛꯏꯁꯦ, ꯃꯁꯥꯅ ꯂꯥꯛꯆ ꯇꯥꯔꯗꯤ ꯀꯃꯥꯏꯅ ꯂꯥꯛꯀꯦ ꯍꯥꯏꯔꯀꯥꯟꯗ ꯑꯩꯈꯣꯏꯒꯤ ꯃꯝꯁꯤꯜꯂꯛꯑꯀꯥꯟꯗ, ꯃꯝꯁꯤꯜꯂꯛꯄ ꯍꯥꯏꯕꯁꯤꯗꯤ ꯌꯥꯝꯅ ꯑꯦꯗꯚꯥꯟꯁ ꯁ꯭ꯇꯦꯖꯇ ꯂꯥꯛꯀꯜꯂꯦꯕ ꯑꯅꯝꯕꯅ꯫ ꯑꯗꯨꯅ ꯍꯧꯖꯤꯛꯀꯤ ꯑꯦꯀ꯭ꯌꯨꯠ ꯑꯦꯇꯦꯛꯁꯦ ꯅꯠꯇꯅ ꯑꯇꯩ ꯇꯥꯏꯞꯁ ꯑꯣꯐ ꯒ꯭ꯂꯣꯀꯣꯃꯥꯗꯗꯤ ꯌꯥꯝ ꯂꯥꯛꯀꯟꯗꯦ, ꯑꯦꯛꯁꯦꯞ ꯑꯃꯒ ꯂꯩꯔꯤ, ꯑꯩꯈꯣꯏꯒꯤ ꯑꯉꯥꯡꯗ ꯅꯥꯒꯟꯕ ꯃꯈꯜ ꯑꯃꯁꯨ ꯂꯩ, glaucoma, congenital glaucoma or pediatric glaucoma꯫ ꯃꯣꯏꯁꯤꯗꯅ ꯀꯩꯗꯧꯒꯦꯗ, ꯑꯩꯈꯣꯏꯒꯤ ꯃꯤꯠꯁꯦ, ꯑꯩꯈꯣꯏꯒꯤ ꯃꯥꯒꯤ ꯑꯉꯥꯡꯁꯤꯒꯤ ꯃꯃꯥ ꯃꯄꯥꯅ ꯅꯠꯇ꯭ꯔꯒꯅ ꯅꯛꯅꯕ ꯔꯤꯂꯦꯇꯤꯞꯁꯅ ꯍꯥꯏꯇꯥꯔꯦ, "ꯑꯦ, ꯃꯃꯤꯠꯁꯦ ꯌꯥꯝꯅ ꯆꯥꯎꯕꯗꯧꯅ ꯇꯧꯋꯤꯅꯦ", ꯅꯠꯇ꯭ꯔꯒꯅ "ꯃꯃꯤꯠꯁꯦ ꯈꯔ ꯉꯧꯋꯤꯅꯦ", ꯅꯠꯇ꯭ꯔꯒꯅ "ꯕ꯭ꯂꯨꯏꯁ ꯀꯂꯔ ꯆꯪꯉꯤꯅꯦ", ꯅꯠꯇ꯭ꯔꯒꯅ "ꯗꯥꯛ ꯑꯃ ꯂꯩꯔꯦꯅꯦ" ꯍꯥꯏꯔꯒ ꯄ꯭ꯔꯖꯦꯟ ꯇꯧꯔꯛꯄ, ꯑꯗꯨꯝꯕ ꯅꯠꯇꯅ ꯑꯇꯩꯗꯗꯤ ꯑꯩꯈꯣꯏꯅ ꯂꯥꯏꯑꯣꯡꯁꯦ ꯀꯌꯥ ꯊꯦꯡꯅꯗꯦ ꯄꯦꯁꯦꯟꯅ ꯂꯥꯛꯄ ꯀꯥꯟꯗꯀꯣ꯫ ꯑꯗꯨꯒ ꯗꯣꯛꯇꯔ, ꯍꯧꯖꯤꯛꯀꯤ ꯒ꯭ꯂꯣꯀꯣꯃꯥꯁꯦ ꯍꯥꯏꯕꯗꯤ ꯍꯦꯔꯤꯗꯤꯇꯔꯤꯒꯨꯝꯕꯗꯤ ꯂꯩꯕ꯭ꯔꯥ? ꯑꯗꯨꯁꯨ ꯈꯪꯖꯍꯧꯒꯦ꯫ ꯒ꯭ꯂꯣꯀꯣꯃꯥ ꯂꯩ꯫ ꯂꯩ ꯍꯥꯏ ꯇꯥꯔꯗꯤ ꯀꯩꯅꯣꯗ ꯑꯩꯈꯣꯏꯅ ꯁ꯭ꯄꯦꯁꯦꯜꯂꯤ ꯑꯩꯈꯣꯏꯒꯤ ꯐꯥꯔꯁ ꯗꯤꯒ꯭ꯔꯤ ꯔꯤꯂꯦꯇꯤꯞꯁ ꯍꯥꯏꯇꯥꯔꯦ, ꯑꯩꯈꯣꯏꯒꯤ ꯀꯩꯅꯣ ꯇꯧꯕ, ꯃꯥꯒꯤ ꯃꯆꯤꯟ ꯃꯅꯥꯎ ꯍꯥꯏꯇꯥꯔꯦ, ꯃꯁꯥꯃꯛꯅ ꯀꯩꯒꯨꯝꯕ ꯅꯥꯔꯒꯗꯤ ꯃꯆꯤꯟ ꯃꯅꯥꯎꯗ ꯅꯥꯕꯒꯤ ꯆꯥꯟꯁꯁꯦ ꯌꯥꯝ ꯋꯥꯡꯉꯤ꯫ ꯑꯣꯜꯃꯣꯁ 10% ꯀꯩꯅꯣ ꯑꯇꯩꯒꯤ ꯀꯝꯄꯦꯌꯔ ꯇꯧꯔꯀꯥꯟꯗ ꯍꯦꯜꯂꯦꯅ ꯍꯥꯏꯅꯩꯌꯦꯕꯀꯣ꯫ ꯑꯗꯨꯒ ꯑꯇꯣꯞꯄ ꯑꯃꯅ ꯃꯥꯒꯤ ꯃꯃꯥ ꯃꯄꯥꯗ, ꯄꯦꯔꯦꯟꯁꯇ ꯅꯥꯔꯛꯄ ꯈꯣꯠꯂꯛꯄ ꯌꯥꯎꯔꯝꯕꯁꯨ ꯑꯩꯈꯣꯏꯅ ꯏꯟꯁꯤꯗꯦꯟꯇꯦꯜ ꯑꯣꯏꯅ ꯐꯥꯏꯟꯗꯤꯡ ꯑꯣꯏꯅ ꯐꯪꯉꯛꯄꯁꯨ ꯌꯥꯏ, ꯅꯠꯇ꯭ꯔꯒꯅ ꯃꯥꯒꯤ ꯃꯆꯥꯁꯤꯡꯗꯁꯨ ꯂꯥꯛꯄꯒꯤ ꯆꯥꯟꯁꯁꯦ ꯑꯗꯨꯝ ꯂꯩ, ꯔꯤꯁꯛꯁꯦ ꯑꯗꯨꯝ ꯂꯩ ꯍꯥꯏꯇꯥꯔꯦ꯫ ꯑꯗꯨꯗꯨꯒ ꯍꯧꯖꯤꯛꯀꯤ ꯍꯦꯔꯤꯗꯤꯇ꯭ꯔꯤ ꯑꯣꯏꯅꯗꯤ ꯅꯠꯇꯕꯤꯗ ꯀꯣꯖꯦꯁ, ꯍꯥꯏꯕꯗꯤ ꯃꯍꯥꯛꯁꯦ ꯑꯣꯏꯔꯛꯄ ꯌꯥꯕꯒꯤ ꯐꯤꯕꯝꯁꯤꯅ ꯀꯃꯥꯏꯅ ꯇꯧꯒꯦ ꯍꯥꯏꯕꯗꯨꯁꯨ ꯈꯪꯖꯍꯧ꯫ ꯑꯇꯣꯞꯄ ꯑꯩꯈꯣꯏꯒꯤ ꯁꯨꯝ ꯁꯝꯅ ꯍꯥꯏꯔꯕꯗ ꯔꯤꯁꯛ ꯐꯦꯛꯇꯔꯁ ꯍꯥꯏꯇꯥꯔꯦꯀꯣ꯫ ꯔꯤꯁꯛ ꯐꯦꯛꯇꯔꯁ ꯍꯥꯏꯕ ꯇꯥꯔꯒꯗꯤ ꯑꯩꯈꯣꯏꯅ ꯆꯍꯤꯁꯦ ꯁꯨꯝ ꯌꯥꯝꯈꯠꯂꯛꯏ, ꯃꯣꯔ ꯗꯦꯟ 40 ꯌꯔꯁꯁꯨ ꯍꯦꯟꯒꯠꯂꯛꯑꯕꯀꯣ, ꯑꯕꯞ 40 ꯌꯔꯁꯀꯨꯝꯕ ꯀꯩꯅꯣꯁꯤꯡꯁꯤꯗꯗꯤ ꯒ꯭ꯂꯣꯀꯣꯃꯥꯁꯦ ꯅꯥꯕꯒꯤ ꯆꯥꯟꯁꯁꯦ, ꯔꯤꯁꯛꯁꯦ ꯋꯥꯡꯈꯠꯂꯛꯏ꯫ ꯑꯗꯩꯗꯤ ꯑꯇꯣꯞꯄ ꯀꯩꯅꯣ ꯍꯥꯏꯔꯒꯅ ꯑꯩꯈꯣꯏꯒꯤ ꯗꯥꯏꯕꯦꯇꯤꯁꯀꯨꯝꯕ ꯅꯥꯕ, ꯃꯣꯏꯗꯁꯨ ꯑꯩꯈꯣꯏꯒꯤ ꯒ꯭ꯂꯣꯀꯣꯃꯥꯁꯦ ꯅꯥꯕꯒꯤ ꯆꯥꯟꯁꯁꯦ ꯋꯥꯡꯉꯦꯅ ꯍꯥꯏꯅꯩ꯫ ꯑꯗꯨꯒ ꯑꯩꯈꯣꯏꯒꯤ ꯑꯔꯥꯞꯄ ꯎꯒꯟꯗꯕ ꯃꯥꯏꯌꯣꯞꯁ ꯍꯥꯏꯇꯥꯔꯦ, ꯃꯥꯏꯌꯣꯄꯤꯛ ꯑꯦꯔꯔꯁ ꯂꯩꯕꯁꯤꯡꯁꯦ, ꯃꯣꯏꯗꯁꯨ ꯌꯥꯝꯅ ꯅꯥꯕꯒꯤ ꯆꯥꯟꯁꯁꯦ ꯋꯥꯡꯉꯤ꯫ ꯑꯗꯨꯒ ꯑꯇꯣꯞꯄ ꯀꯩꯅꯣꯁꯤꯡꯁꯤꯅ ꯑꯩꯈꯣꯏꯒꯤ ꯁꯣꯛꯈꯤꯕ ꯈꯣꯠꯈꯤꯕ ꯂꯩꯕ, ꯃꯤꯠꯁꯤꯗ ꯁꯥꯐꯨ ꯀꯟꯅ ꯐꯨꯖꯟꯈꯤꯕ ꯅꯠꯇ꯭ꯔꯒꯅ ꯀꯩꯅꯣꯝꯅ ꯊꯣꯝꯕꯗꯒꯤ ꯁꯣꯛꯈꯤꯕ ꯈꯣꯠꯈꯤꯕ, ꯃꯁꯤꯁꯨ ꯌꯥꯝ ꯇꯣꯏꯅ ꯊꯦꯡꯅꯩ꯫ ꯑꯩꯈꯣꯏꯒꯤ ꯁꯤꯗꯗꯤ ꯃꯅꯤꯄꯨꯔꯗꯗꯤ ꯁꯥꯟꯅ ꯈꯣꯠꯅꯕꯁꯦ ꯌꯥꯝ ꯀꯟꯕꯅꯤꯅꯀꯣ, ꯌꯥꯝ ꯊꯦꯡꯅꯩ꯫ ꯁꯨꯃꯥꯏꯅ ꯇꯧꯔꯒ ꯑꯩꯈꯣꯏꯒꯤ ꯁꯦꯀꯦꯟꯗꯔꯤ ꯒ꯭ꯂꯣꯀꯣꯃꯥꯅ ꯑꯃ ꯂꯩꯔꯤ, ꯃꯁꯤꯒꯨꯝꯕꯁꯨ ꯊꯦꯡꯅꯕ ꯑꯩꯈꯣꯏꯅ ꯌꯥꯝ ꯇꯣꯏꯅ ꯊꯦꯡꯅꯩ꯫ ꯑꯗꯨꯒ ꯑꯇꯣꯞꯄ ꯀꯩꯅꯣꯁꯤꯡꯁꯤꯅ ꯑꯩꯈꯣꯏꯒꯤ ꯍꯤꯗꯥꯛ ꯂꯥꯡꯊꯛ ꯆꯥꯔꯨꯔꯒ ꯑꯩꯈꯣꯏꯒꯤ ꯑꯇꯣꯞꯄ ꯃꯔꯝꯗꯒꯤ ꯆꯥꯕ ꯍꯥꯏꯇꯥꯔꯦꯀꯣ, ꯑꯩꯈꯣꯏꯒꯤ ꯃꯦꯟꯇꯦꯜ ꯗꯤꯁꯑꯣꯔꯗꯔꯁ, ꯃꯦꯟꯇꯦꯜ ꯏꯜꯅꯦꯁ ꯂꯩꯔꯛꯄꯗꯒꯤ ꯆꯥꯔꯛꯄ ꯑꯩꯈꯣꯏ ꯁꯥꯏꯀꯣꯇ꯭ꯔꯣꯄꯤꯛ ꯗ꯭ꯔꯒꯁ ꯃꯌꯥꯝ ꯂꯩꯔꯤ, ꯃꯁꯤꯗꯒꯤ ꯅꯥꯔꯛꯄ ꯂꯥꯏꯅꯥ ꯒ꯭ꯂꯣꯀꯣꯃꯥꯁꯨ ꯂꯩ꯫ ꯑꯗꯨꯒ ꯌꯥꯝ ꯀꯣꯃꯟ ꯑꯣꯏꯅ ꯁꯤꯖꯤꯟꯅꯔꯤꯕ ꯃꯌꯥꯝꯅ ꯁ꯭ꯇꯤꯔꯣꯏꯗꯁ ꯀꯣ, ꯁ꯭ꯇꯤꯔꯣꯏꯗꯁ ꯍꯥꯏꯔꯤꯕ ꯍꯤꯗꯥꯛ ꯃꯈꯜꯁꯤꯡꯁꯦ ꯆꯥꯕꯅꯤ ꯈꯪꯗꯦ, ꯑꯩꯈꯣꯏꯒꯤ ꯇꯩꯕꯅꯤ ꯈꯪꯗꯦ, ꯃꯤꯠꯇ ꯍꯥꯞꯄꯅꯤ ꯈꯪꯗꯦ, ꯑꯥꯏ ꯗ꯭ꯔꯣꯞꯁ ꯑꯣꯏꯅ ꯁꯤꯖꯤꯟꯅꯕ, ꯑꯦꯅꯤ ꯀ꯭ꯔꯤꯝꯁ, ꯑꯦꯅꯤ ꯑꯣꯏꯟꯠꯃꯦꯟ ꯐꯣꯔꯝꯗ ꯁꯤꯖꯤꯟꯅꯔꯛꯄ, ꯅꯠꯇ꯭ꯔꯒꯅ ꯁꯤꯁꯇꯦꯃꯤꯀꯦꯂꯤ ꯏꯟꯖꯦꯁ ꯇꯧꯔꯒꯁꯨ ꯒ꯭ꯂꯣꯀꯣꯃꯥ ꯅꯥꯔꯛꯄꯒꯤ ꯆꯥꯟꯁꯁꯦ ꯌꯥꯝ ꯋꯥꯡꯉꯤ꯫ ꯁ꯭ꯄꯦꯁꯦꯜꯂꯤ ꯑꯩꯈꯣꯏꯅ ꯑꯥꯏ ꯗ꯭ꯔꯣꯞꯁ ꯌꯥꯝꯅ ꯁꯤꯖꯤꯟꯅꯔꯛꯄ, ꯑꯥꯏ ꯗ꯭ꯔꯣꯞꯁꯦ, ꯁ꯭ꯇꯤꯔꯣꯏꯗꯁꯦ ꯑꯅꯝꯕꯅ ꯃꯌꯥꯝꯅ ꯁꯤꯖꯤꯟꯅꯩꯁꯦ ꯑꯩꯈꯣꯏꯒꯤ ꯑꯦꯂꯔꯖꯤꯛꯀꯨꯝꯕ ꯑꯣꯏꯔꯛꯄ ꯈꯣꯠꯂꯛꯄ, ꯍꯥꯀꯠꯆꯔꯦ ꯍꯥꯏꯔꯒ ꯌꯥꯝ ꯊꯨꯅ ꯐꯅꯤꯡꯕ ꯈꯣꯠꯅꯤꯡꯕꯗꯒꯤꯅ ꯈꯪꯗꯦ, ꯑꯗꯨꯅꯅꯤ ꯈꯪꯗꯦ, ꯑꯇꯣꯞꯄ ꯑꯣꯚꯔ ꯗ ꯀꯥꯎꯟꯇꯔ ꯑꯩꯈꯣꯏꯒꯤ ꯐꯥꯔꯃꯥꯁꯤꯗꯩ ꯁꯤꯖꯤꯟꯅꯔꯒ ꯂꯩꯔꯒ ꯁꯤꯖꯤꯟꯅꯕꯅꯤ ꯈꯪꯗꯦ, ꯃꯗꯨꯗꯒꯤ ꯅꯥꯔꯛꯄ ꯒ꯭ꯂꯣꯀꯣꯃꯥꯁꯨ ꯌꯥꯝ ꯇꯣꯏꯅ ꯊꯦꯡꯅꯩ꯫ ꯁꯨꯝꯕꯁꯤꯗꯤ ꯑꯩꯈꯣꯏꯅ ꯑꯦꯠꯂꯤꯁ ꯑꯋꯦꯔꯅꯦꯁ ꯑꯃ ꯄꯤꯔꯒꯗꯤ ꯑꯗꯨꯝ ꯀꯟꯕ ꯌꯥꯕ ꯀꯩꯅꯣꯅꯤ꯫ ꯗꯣꯛꯇꯔ, ꯃꯈꯥ ꯇꯥꯅ ꯈꯪꯖꯅꯤꯡꯉꯤꯁꯤꯅ ꯍꯧꯖꯤꯛꯀꯤ ꯒ꯭ꯂꯨꯀꯣꯃꯥꯁꯤꯒꯤ ꯃꯈꯜ, ꯍꯥꯏꯕꯗꯤ ꯃꯥꯒꯤ ꯇꯥꯏꯞꯁꯤꯅ ꯀꯌꯥ ꯊꯣꯛꯅ ꯂꯩꯒꯦ, ꯑꯗꯨꯁꯨ ꯈꯪꯖꯍꯧꯒꯦ꯫ ꯀ꯭ꯂꯥꯁꯤꯐꯤꯀꯦꯁꯟꯁꯦ ꯌꯥꯝꯅ ꯑꯩꯈꯣꯏꯅ ꯁꯝꯇꯛꯅ ꯍꯥꯏꯔꯕꯗꯀꯣ, ꯑꯣꯄꯟ ꯑꯦꯡꯒꯜ ꯒ꯭ꯂꯣꯀꯣꯃꯥ ꯍꯥꯏꯕ ꯑꯃꯒ ꯑꯦꯡꯒꯜ ꯀ꯭ꯂꯣꯖꯔ ꯑꯃꯒ ꯑꯣꯏꯅ ꯄꯜꯂꯒꯦꯀꯣ꯫ ꯑꯇꯣꯞꯄ ꯃꯈꯜ ꯃꯌꯥꯝꯁꯨ ꯂꯩꯔꯤ, ꯑꯗꯣ ꯌꯥꯝ ꯇꯣꯏꯅ ꯑꯩꯈꯣꯏꯅ ꯊꯦꯡꯅꯔꯤꯕ ꯑꯣꯄꯟ ꯑꯦꯡꯒꯜ ꯍꯥꯏꯁꯤꯒ ꯑꯗꯩꯗꯤ ꯑꯦꯡꯒꯜ ꯀ꯭ꯂꯣꯖꯔ ꯍꯥꯏꯁꯤꯒ, ꯁꯤꯗ ꯄ꯭ꯔꯥꯏꯃꯔꯤ ꯑꯣꯏꯕ ꯌꯥꯏ, ꯁꯦꯀꯦꯟꯗꯔꯤ ꯑꯣꯏꯕ ꯌꯥꯏꯀꯣ꯫ ꯍꯥꯏꯕꯗꯤ ꯄ꯭ꯔꯥꯏꯃꯔꯤ ꯍꯥꯏꯕꯗꯤ ꯅꯧꯅ ꯈꯪꯉꯛꯄ, ꯁꯦꯀꯦꯟꯗꯔꯤ ꯍꯥꯏꯅ ꯑꯗꯔ ꯀꯣꯖꯦꯁ ꯂꯩꯔꯛꯄ ꯈꯣꯠꯂꯛꯄ ꯃꯌꯥꯝ ꯑꯃ ꯂꯩꯔꯤꯕꯀꯣ꯫ ꯑꯗꯨꯅ ꯑꯣꯄꯟ ꯑꯦꯡꯒꯜ ꯍꯥꯏꯁꯤꯒ ꯑꯦꯡꯒꯜ ꯀ꯭ꯂꯣꯖꯔ ꯍꯥꯏꯕꯁꯤꯃꯒ ꯀ꯭ꯂꯥꯁꯤꯐꯤꯀꯦꯁꯟꯗ ꯑꯕꯥꯎꯠ ꯇꯨ ꯇꯥꯏꯞꯁ ꯍꯥꯏꯇꯥꯔꯦ, ꯁꯝꯅ ꯍꯥꯏꯔꯕꯗ꯫ ꯑꯗꯨꯒ ꯍꯧꯖꯤꯛꯀꯤ ꯃꯈꯜ ꯑꯅꯤꯁꯤꯒꯤꯅ ꯈꯦꯠꯅꯕꯁꯤꯅ ꯀꯔꯤꯅꯣ, ꯑꯗꯨꯒ ꯀꯃꯥꯏꯅ ꯇꯧꯕꯅꯣ, ꯑꯗꯨꯒ ꯃꯁꯤꯒꯤ ꯁꯥꯊꯤꯕꯁꯤꯅ ꯀꯌꯥꯃꯨꯛ ꯌꯥꯝ ꯁꯥꯊꯤꯕꯒꯦ ꯍꯥꯏꯕꯗꯨꯁꯨ ꯈꯪꯖꯍꯧꯒꯦ, ꯗꯣꯛꯇꯔ꯫ ꯑꯣꯄꯟ ꯑꯦꯡꯒꯜ ꯍꯥꯏꯔꯒꯗꯤ ꯑꯩꯈꯣꯏꯅ ꯉꯁꯥꯏꯒꯤ ꯑꯩꯅ ꯄꯟꯈꯤꯕ ꯃꯍꯤ ꯆꯦꯟꯕꯗ ꯊꯤꯡꯕꯁꯦ ꯑꯩꯈꯣꯏꯒꯤ ꯑꯦꯀ꯭ꯋꯁ ꯍ꯭ꯌꯨꯃꯔ ꯍꯥꯏꯕ ꯃꯍꯤꯁꯦ ꯆꯦꯜꯂꯛꯀꯗꯣꯏꯅꯤ꯫ ꯆꯦꯜꯂꯛꯄꯁꯦ ꯃꯃꯥꯡꯁꯤꯗ ꯑꯩꯈꯣꯏꯒꯤ ꯃꯤꯠꯁꯤꯗꯤ ꯆꯦꯜꯂꯛꯄ ꯀꯥꯟꯁꯤꯗ ꯑꯦꯡꯒꯜ ꯍꯥꯏꯕ ꯑꯃ ꯂꯩꯔꯤ, ꯑꯦꯡꯒꯜ ꯁ꯭ꯇ꯭ꯔꯛꯆꯔꯁ ꯃꯌꯥꯝ ꯂꯩꯔꯤꯕꯀꯣ꯫ ꯃꯁꯤ ꯑꯦꯡꯒꯜꯁꯦ ꯑꯩꯈꯣꯏꯒꯤ ꯅꯞꯁꯟꯅꯔꯒ ꯂꯩꯔꯛꯄ ꯍꯥꯏꯇꯥꯔꯦ, ꯀꯩꯅꯣꯗꯅ, ꯑꯦꯡꯒꯜ ꯀ꯭ꯂꯣꯖꯔꯁꯤꯗꯅꯀꯣ꯫ ꯑꯣꯄꯟꯗꯅ ꯃꯁꯤꯁꯦ ꯍꯥꯡꯗꯣꯛꯑꯒꯗꯤ ꯑꯣꯄꯟ ꯑꯣꯏꯅꯗꯤ ꯎꯕ, ꯃꯥꯏ ꯁ꯭ꯇ꯭ꯔꯛꯆꯔꯁ ꯃꯌꯥꯝꯁꯦ ꯂꯣꯏ ꯁꯦꯡꯅ ꯎꯕ ꯀꯣ꯫ ꯑꯗꯨꯕꯨ ꯃꯅꯤꯡꯂꯣꯝꯗ ꯃꯥꯒꯤ ꯁ꯭ꯇ꯭ꯔꯛꯆꯔꯁꯦ ꯀꯩꯅꯣ, ꯑꯩꯈꯣꯏꯒꯤ ꯃꯣꯗꯤꯐꯤꯀꯦꯁꯟ ꯇꯧꯔꯛꯄꯅꯤ ꯈꯪꯗꯦ, ꯑꯃꯅꯤ ꯈꯪꯗꯦ, ꯀ꯭ꯂꯣꯒꯤꯡ ꯇꯧꯔꯛꯄꯅꯤ ꯈꯪꯗꯦ, ꯃꯌꯥꯝꯁꯤꯗꯒꯤ ꯑꯥꯎꯠꯐ꯭ꯂꯣꯁꯦ, ꯂꯝꯕꯤꯁꯦ ꯆꯠꯄ ꯉꯝꯃꯛꯇꯕ ꯍꯥꯏꯇꯥꯔꯦ꯫ ꯑꯃꯁꯤꯅ ꯄꯨꯔꯥ ꯊꯤꯡꯖꯤꯟꯈꯤꯕ, ꯅꯞꯁꯟꯅꯔꯒꯀꯣ꯫ ꯑꯃꯁꯤꯅ ꯎꯖꯔꯒꯁꯨ, ꯂꯝꯕꯤꯁꯦ ꯎꯖꯔꯒꯁꯨ ꯃꯅꯤꯡꯗ ꯀꯩꯅꯣ ꯑꯀꯥꯏꯕ ꯈꯔ ꯂꯩꯔꯛꯄꯅꯤ ꯈꯪꯗꯦ, ꯃꯥꯒꯤ ꯀꯩꯅꯣꯁꯦ, ꯄ꯭ꯔꯦꯁꯔ, ꯑꯇꯣꯞꯄ ꯑꯦꯄꯤꯁ꯭ꯀ꯭ꯂꯦꯔꯜ ꯚꯤꯅꯁ ꯄ꯭ꯔꯦꯁꯔꯒ ꯌꯥꯝ ꯂꯩꯔꯤ꯫ ꯃꯗꯨ ꯋꯥꯡꯉꯛꯄꯗꯩꯅꯤ ꯈꯪꯗꯦ, ꯅꯠꯇ꯭ꯔꯒꯅ ꯃꯅꯤꯡꯒꯤ ꯁ꯭ꯇ꯭ꯔꯛꯆꯔꯁꯤꯗ ꯆꯦꯟꯖ ꯂꯥꯛꯄꯅꯤ ꯈꯪꯗꯦ, ꯆꯦꯟꯊꯣꯛꯄ ꯉꯝꯗꯕꯗꯒꯤ ꯄ꯭ꯔꯦꯁꯔꯁꯦ ꯋꯥꯡꯈꯠꯂꯛꯄ꯫ ꯑꯁꯨꯃꯥꯏꯅ ꯇꯧꯔꯒ ꯈꯦꯠꯅꯕꯁꯦ ꯁꯨꯃꯥꯏꯅ ꯑꯩꯈꯣꯏꯅ ꯕ꯭ꯔꯣꯗꯂꯤ ꯀ꯭ꯂꯥꯁꯤꯐꯥꯏ ꯇꯧꯖꯩꯁꯦ, ꯑꯣꯄꯟ ꯑꯦꯡꯒꯜ ꯍꯥꯏꯕ ꯑꯃꯒ ꯑꯦꯡꯒꯜ ꯀ꯭ꯂꯣꯖ ꯍꯥꯏꯕ ꯑꯃꯒ꯫ ꯑꯗꯨꯅ ꯑꯅꯤꯁꯦ ꯑꯗꯨꯝ ꯑꯅꯤꯃꯛ ꯑꯗꯨꯝ ꯁꯥꯊꯤ꯫ ꯑꯗꯨꯕꯨ ꯁꯥꯊꯤꯕ ꯀꯥꯟꯁꯤꯗ ꯑꯩꯈꯣꯏꯒꯤ ꯑꯣꯄꯟ ꯑꯦꯡꯒꯜꯁꯤꯅ ꯌꯥꯝꯅ ꯇꯠꯇꯅ ꯇꯣꯏꯅ ꯊꯦꯡꯅꯩꯌꯦꯕꯀꯣ, ꯃꯣꯔ ꯀꯣꯃꯟ then angle ꯀ꯭ꯂꯣꯖꯔꯅꯤ꯫ ꯑꯗꯨꯕꯨ ꯑꯦꯡꯒꯜ ꯀ꯭ꯂꯣꯖꯔ ꯍꯥꯏꯕꯁꯤꯗꯒꯤ ꯑꯩꯈꯣꯏꯒꯤ ꯕ꯭ꯂꯥꯏꯟ ꯑꯣꯏꯕ, ꯃꯤꯠꯁꯦ ꯇꯥꯡꯁꯤꯜꯂꯛꯄ ꯌꯥꯕꯒꯤ ꯅꯠꯇ꯭ꯔꯒꯅ ꯇꯥꯡꯕꯒꯤ ꯆꯥꯟꯁꯁꯦ ꯌꯥꯝ ꯋꯥꯡꯉꯤ꯫ ꯑꯗꯨꯅ ꯑꯩꯈꯣꯏꯅ ꯇ꯭ꯔꯤꯠꯃꯦꯟ ꯇꯧꯕ ꯀꯥꯟꯗꯁꯨ ꯈꯔꯗꯅ ꯑꯦꯒ꯭ꯔꯦꯁꯤꯞ ꯑꯣꯏꯅ ꯇ꯭ꯔꯤꯠꯃꯦꯟ ꯇꯧꯔꯛꯄ ꯌꯥꯎꯒꯅꯤ, ꯈꯔ ꯑꯃꯗꯅ ꯑꯩꯈꯣꯏꯒꯤ ꯈꯤꯇꯪ ꯌꯥꯝꯅ ꯀꯩꯅꯣ ꯇꯧꯗꯕ ꯑꯣꯏꯔꯒꯗꯤ ꯌꯥꯝꯅ ꯑꯦꯒ꯭ꯔꯦꯁꯤꯞ ꯑꯣꯏꯗꯅ ꯇ꯭ꯔꯤꯠꯃꯦꯟ ꯇꯧꯕꯁꯨ ꯌꯥꯎꯏ꯫ ꯑꯗꯣ ꯉꯁꯥꯏꯒꯤ ꯍꯥꯏꯈꯤꯕ ꯑꯩꯈꯣꯏꯅ ꯑꯀ꯭ꯌꯨꯠ ꯑꯦꯇꯦꯛꯅ ꯍꯥꯏꯈꯤꯕꯗꯣ, ꯂꯥꯏꯑꯣꯡ ꯇꯧꯔꯒ, ꯂꯥꯏꯑꯣꯡ ꯌꯥꯎꯔꯒ ꯑꯩꯈꯣꯏꯒꯤ "ꯑꯩꯗꯤ ꯃꯤꯠꯁꯦ ꯆꯤꯛꯑꯦ, ꯅꯥꯔꯦ", ꯅꯠꯇ꯭ꯔꯒꯅ ꯃꯝꯁꯤꯜꯂꯦ ꯈꯣꯠꯆꯤꯜꯂꯦ, ꯅꯠꯇ꯭ꯔꯒꯅ ꯉꯁꯥꯏꯒꯤ ꯀꯂꯔ ꯍꯦꯂꯣꯁ ꯃꯌꯥꯝ ꯎꯔꯦ ꯈꯣꯠꯂꯦꯅ ꯑꯣꯅꯤꯡꯕ ꯈꯣꯠꯅꯤꯡꯕ ꯐꯥꯎꯔꯛꯄ ꯈꯣꯠꯂꯛꯄ ꯃꯌꯥꯝꯗꯨꯒ ꯂꯥꯛꯑꯒꯗꯤ ꯑꯀ꯭ꯌꯨꯠ ꯑꯦꯇꯦꯛ ꯍꯥꯏꯔꯤꯁꯤꯅꯦ꯫ ꯑꯀ꯭ꯌꯨꯠ ꯑꯦꯇꯦꯛꯁꯤꯗꯗꯤ ꯑꯩꯈꯣꯏꯅ ꯑꯦꯒ꯭ꯔꯦꯁꯤꯞ ꯇ꯭ꯔꯤꯠꯃꯦꯟ ꯇꯧꯔ ꯃꯥꯒꯤ ꯄ꯭ꯔꯦꯁꯔꯁꯦ ꯑꯩꯈꯣꯏꯒꯤ ꯏꯃꯤꯗꯤꯌꯦꯠꯂꯤ ꯔꯤꯗ꯭ꯌꯨꯁ ꯇꯧꯒꯗꯕꯅꯤ꯫ ꯑꯗꯨꯅ ꯁꯤꯒꯨꯝꯕ ꯑꯦꯡꯒꯜ ꯀ꯭ꯂꯣꯖꯔ ꯑꯦꯇꯦꯛ ꯍꯥꯏꯇꯥꯔꯦ, ꯃꯣꯏꯁꯤꯗꯗꯤ ꯌꯥꯝ ꯁꯥꯊꯤ ꯀꯣ, ꯌꯥꯝ ꯁꯥꯊꯤ ꯍꯥꯏꯕꯁꯦ ꯄ꯭ꯔꯦꯁꯔꯁꯦ ꯈꯪꯋꯥꯡ ꯋꯥꯡꯉ ꯂꯥꯛꯄ ꯉꯥꯛꯇꯅꯦꯕ ꯃꯣꯏꯁꯦ꯫ ꯑꯕꯞ 50, ꯑꯕꯞ 60 ꯂꯥꯛꯄꯁꯨ ꯂꯣꯏ ꯌꯥꯎꯋꯦ꯫ ꯑꯕꯞ 50, 60ꯁꯦ ꯌꯥꯝ ꯋꯥꯡꯈ꯭ꯔꯦꯕ, 60 mm ꯃꯔꯀ꯭ꯌꯨꯔꯤ ꯍꯥꯏꯁꯦ꯫ ꯅꯣꯔꯃꯦꯜꯂꯤ ꯑꯩꯈꯣꯏꯅ 15 ꯇꯨ 17 ꯅꯠꯇ꯭ꯔꯒ ꯏꯚꯟ ꯑꯞ ꯇꯨ 21ꯁꯦ ꯑꯩꯈꯣꯏꯅ ꯅꯣꯔꯃꯦꯜꯂꯤ ꯂꯧꯅꯔꯤꯕ꯫ ꯀꯩꯝꯇ ꯗꯦꯃꯦꯖ ꯇꯧꯗꯕ ꯅꯔꯚꯁꯤꯗ, ꯑꯣꯞꯇꯤꯛ ꯅꯔꯚꯁꯤꯗ꯫ ꯑꯗꯨꯕꯨ ꯃꯣꯏꯒꯤꯁꯤꯗꯗꯤ 50, 60 ꯍꯥꯏꯁꯦ ꯌꯥꯝꯅ ꯋꯥꯡꯉꯤ꯫ ꯑꯗꯨꯅ 50, 60ꯁꯤꯗ ꯑꯗꯨꯝ ꯃꯦꯟꯇꯦꯟ ꯇꯧꯗꯨꯅ ꯃꯥꯒꯤ ꯆꯍꯤ, ꯀꯩꯅꯣꯒꯤ ꯑꯩꯈꯣꯏ ꯅꯨꯃꯤꯠ 4ꯅꯤ 5ꯅꯤ ꯂꯩꯁꯟꯈꯤ ꯇꯥꯔꯗꯤ ꯃꯥꯒꯤ ꯃꯅꯨꯡꯗ ꯅꯔꯚꯁꯦ ꯁꯣꯏꯗꯅ ꯁꯣꯛꯂꯛꯀꯅꯤ꯫ ꯁꯣꯛꯈꯤꯕ ꯅꯔꯚꯁꯦ ꯑꯩꯈꯣꯏꯅ ꯀꯟꯕ ꯉꯝꯕ ꯅꯠꯇꯦꯕ꯫ ꯀꯟꯕ ꯉꯝꯕ ꯅꯠꯇꯦ ꯍꯥꯏꯕꯗꯤ ꯑꯩꯈꯣꯏꯅ ꯑꯃꯨꯛ ꯍꯤꯡꯒꯠꯍꯟꯕ ꯉꯝꯕ ꯅꯠꯇꯦ ꯍꯥꯏꯇꯥꯔꯦꯀꯣ꯫ ꯀꯟꯕꯗꯤ ꯉꯝꯒꯅꯤ, ꯑꯗꯨꯕꯨ ꯍꯤꯡꯒꯠꯍꯟꯕ ꯉꯝꯕ ꯅꯠꯇꯦ꯫ ꯑꯗꯨꯅ ꯁꯣꯛꯇꯅꯕ ꯑꯩꯈꯣꯏꯅ ꯑꯦꯒ꯭ꯔꯦꯁꯤꯞ ꯇ꯭ꯔꯤꯠꯃꯦꯟ ꯇꯧꯔꯛꯀꯅꯤ꯫ ꯑꯗꯨꯅ ꯑꯀ꯭ꯌꯨꯠ ꯑꯦꯇꯦꯛꯁꯤꯗꯗꯤ ꯌꯥꯝꯅ ꯁꯥꯊꯤ ꯍꯥꯏꯇꯥꯔꯦ꯫ ꯏꯚꯟ ꯑꯣꯄꯟ ꯑꯦꯡꯒꯜꯁꯤꯗꯗꯤ ꯑꯦꯀ꯭ꯌꯨꯠꯂꯤ ꯄ꯭ꯔꯖꯦꯟ ꯇꯧꯗꯕ ꯌꯥꯏ꯫ ꯃꯥꯗꯤ ꯇꯞꯅ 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 ꯁꯣꯛꯆꯤꯜꯂꯛꯀꯗꯕꯅꯦꯕꯀꯣ꯫ ꯑꯗꯨꯅ ꯑꯦꯡꯒꯜ ꯀ꯭ꯂꯣꯖꯔ ꯍꯥꯏꯔꯤꯕ ꯉꯁꯥꯏꯒꯤ acute attack in angle closure ꯀꯩꯅꯣ ꯇꯧꯕꯁꯤꯗꯗꯤ, ꯃꯣꯏꯁꯤꯗꯗꯤ ꯑꯩꯈꯣꯏꯅ ꯇ꯭ꯔꯤꯠꯃꯦꯟꯁꯦ ꯌꯥꯝ ꯁꯥꯊꯤꯅ ꯀꯩꯅꯣ ꯑꯦꯒ꯭ꯔꯦꯁꯤꯞ ꯑꯣꯏꯅ ꯇ꯭ꯔꯤꯠꯃꯦꯟ ꯇꯧꯒꯅꯤ꯫ ꯀꯩꯅꯣ ꯁꯥꯊꯤꯕ ꯂꯥꯏꯅꯥꯅꯤꯅ ꯃꯣꯏꯁꯦꯀꯣ, ꯄ꯭ꯔꯦꯁꯔꯁꯦ ꯌꯥꯝ ꯋꯥꯡꯈꯤꯕꯅꯤꯅ꯫ ꯑꯗꯨꯃꯥꯏꯅ ꯇꯧꯅꯤ ꯀꯩꯅꯣ ꯇꯧꯕꯁꯦ꯫ ꯑꯗꯨꯒ ꯗꯣꯛꯇꯔ, ꯃꯈꯥ ꯇꯥꯅ ꯈꯪꯖꯅꯤꯡꯉꯤꯁꯤꯅ ꯍꯧꯖꯤꯛꯀꯤ ꯑꯩꯈꯣꯏꯒꯤ ꯒ꯭ꯂꯨꯀꯣꯃꯥꯁꯦ ꯏꯟꯗꯤꯌꯥꯒꯤ ꯑꯣꯏꯅ ꯃꯥꯒꯤ ꯀꯦꯁꯦꯁꯁꯦ ꯆꯥꯡꯁꯦ ꯀꯌꯥꯝ ꯋꯥꯡꯅ ꯊꯦꯡꯅꯕꯤꯒꯦ, ꯑꯗꯨꯒ ꯃꯅꯤꯄꯨꯔꯗꯅ ꯀꯌꯥꯝ ꯊꯦꯡꯅꯕꯤꯒꯦ, ꯁꯤꯁꯨ ꯈꯪꯖꯍꯧꯒꯦ꯫ ꯃꯅꯤꯄꯨꯔꯒꯤ ꯑꯣꯏꯅꯗꯤ ꯗꯦꯇꯥꯃꯛꯇꯤ ꯂꯩꯇꯦ ꯑꯩꯈꯣꯏꯗꯀꯣ, ꯑꯣꯐꯤꯁꯤꯌꯦꯜ ꯑꯣꯏꯕ ꯀꯩꯅꯣꯗꯤ, ꯄꯕ꯭ꯂꯤꯁ ꯇꯧꯈꯤꯕ ꯈꯣꯠꯈꯤꯕ ꯗꯥꯇꯥ ꯑꯝꯇ ꯂꯩꯇꯦ꯫ ꯑꯗꯨꯕꯨ ꯏꯟꯗꯤꯌꯥꯒꯤ ꯑꯣꯏꯅꯗꯤ ꯈꯔ ꯀꯨꯏꯈ꯭ꯔꯦ ꯀꯩꯅꯣꯗꯣ, ꯁ꯭ꯇꯗꯤꯗꯣ꯫ ꯑꯗꯨ ꯑꯣꯏꯇꯥꯔꯒꯁꯨ ꯑꯩꯈꯣꯏꯅ 2011ꯗꯔ ꯀꯩꯅꯣꯝꯃꯀꯣ, around that time studies publish ꯇꯧꯈꯤꯕ ꯃꯌꯥꯝꯁꯤꯗ ꯃꯣꯏꯅ ꯁꯦ ꯔꯐꯂꯤ ꯑꯔꯥꯎꯟ ꯑꯩꯈꯣꯏꯒꯤ ꯑꯦꯠ ꯗꯦꯠ ꯇꯥꯏꯝ 1.2 ꯀ꯭ꯔꯣꯔꯁꯀꯨꯝꯕ ꯀꯣ, ꯃꯣꯏꯁꯦ ꯑꯩꯈꯣꯏꯒꯤ ꯒ꯭ꯂꯣꯀꯣꯃꯥ ꯅꯥꯔꯦꯅ ꯀꯩꯅꯣ ꯄꯕ꯭ꯂꯤꯁ ꯇꯧꯈꯤ, ꯃꯣꯏꯅ ꯑꯦꯁꯇꯤꯃꯦꯠ ꯇꯧꯔꯒꯀꯣ꯫ ꯑꯗꯨꯒ ꯑꯔꯥꯎꯟ 2.8 ꯀ꯭ꯔꯣꯔꯁꯤꯅ ꯑꯦꯠ the risk ꯍꯥꯏꯇꯥꯔꯦ, ꯃꯣꯏꯁꯤꯅ ꯅꯥꯔꯛꯄ ꯌꯥꯕꯒꯤ ꯆꯥꯟꯁꯁꯦ ꯀꯩꯅꯣ ꯇꯧꯕ, ꯅꯠꯇ꯭ꯔꯒꯅ ꯑꯩꯈꯣꯏꯅ ꯁꯁꯄꯦꯛꯁ ꯍꯥꯏꯇꯥꯔꯦ, ꯑꯗꯨꯃꯥꯏꯅ ꯇꯧꯔꯒ ꯃꯣꯏꯅ ꯗꯥꯇꯥꯁꯦ ꯄꯕ꯭ꯂꯤꯁ ꯇꯧꯔꯛꯏ꯫ ꯑꯗꯨꯃꯥꯏꯅ ꯂꯩ꯫ ꯑꯗꯨ ꯃꯅꯤꯄꯨꯔꯒꯤ ꯑꯣꯏꯅꯗꯤ ꯑꯩꯈꯣꯏ ꯗꯦꯇꯥꯃꯛꯇꯤ ꯂꯩꯖꯗꯦ꯫ ꯌꯥꯝ ꯅꯨꯡꯉꯥꯏꯖꯩ ꯗꯣꯛꯇꯔ꯫ ꯃꯈꯥ ꯇꯥꯅ ꯒ꯭ꯂꯨꯀꯣꯃꯥꯒꯤ ꯇ꯭ꯔꯤꯠꯃꯦꯟꯒꯤ ꯃꯇꯥꯡꯗꯁꯨ ꯂꯥꯛꯆꯒꯦ꯫ ꯃꯇꯥꯡ ꯁ꯭ꯋꯥꯏꯁꯤꯗ ꯕ꯭ꯔꯦꯛ ꯑꯃꯈꯛꯇꯪ ꯂꯧꯖꯈꯤꯒꯦ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯕ꯭ꯔꯦꯛꯇꯒꯤ ꯌꯥꯝꯅ ꯊꯨꯅ ꯍꯟꯖꯔꯛꯀꯦ꯫ ꯏꯝꯄꯦꯛ ꯍꯦꯜꯊ ꯂꯤꯡꯛ ꯃꯤꯠꯌꯦꯡ ꯇꯥꯗꯨꯅ ꯂꯩꯕꯤꯌꯨ꯫ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯉꯁꯤ ꯍꯦꯜꯊ ꯂꯤꯡꯛꯇ ꯈꯟꯅꯖꯔꯝꯃꯤꯕ ꯇꯣꯄꯤꯛ ꯑꯁꯤ ꯒ꯭ꯂꯨꯀꯣꯃꯥ ꯍꯥꯏꯔꯤꯕ ꯇꯣꯄꯤꯛ ꯑꯁꯤꯒꯤ ꯃꯇꯥꯡꯗꯅꯤ꯫ ꯑꯗꯨꯒ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯦꯛꯁꯄꯥꯔꯠ ꯑꯁꯤꯅ ꯗꯣꯛꯇꯔ ꯗꯤꯟꯅꯀꯨꯃꯥꯔ ꯌꯥꯝꯕꯦꯝ, ꯀꯟꯁꯜꯇꯦꯟꯠ ꯑꯣꯞꯊꯥꯜꯃꯣꯂꯣꯖꯤꯁ, ꯁꯤꯖꯥ ꯑꯥꯏ ꯀꯦꯌꯔ ꯐꯥꯎꯟꯗꯦꯁꯟꯒꯤ ꯗꯣꯛꯇꯔꯅꯤ꯫ ꯗꯣꯛꯇꯔ, ꯃꯈꯥ ꯇꯥꯅ ꯈꯪꯖꯅꯤꯡꯉꯤꯁꯦ, ꯑꯩꯈꯣꯏ ꯍꯧꯖꯤꯛ ꯒ꯭ꯂꯨꯀꯣꯃꯥꯒꯤ ꯃꯇꯥꯡꯗ ꯀꯌꯥ ꯑꯃꯁꯨ ꯄꯟꯕꯤꯈ꯭ꯔꯦ ꯗꯣꯛꯇꯔꯅ꯫ ꯑꯗꯣ ꯍꯧꯖꯤꯛꯀꯤ ꯃꯍꯥꯛꯀꯤ ꯇ꯭ꯔꯤꯠꯃꯦꯟꯁꯤꯅ ꯀꯃꯥꯏꯅ ꯇꯧꯕꯅꯣ, ꯃꯥꯒꯤ ꯇ꯭ꯔꯤꯠꯃꯦꯟꯁꯦ ꯀ꯭ꯌꯨꯔꯦꯕꯜ ꯑꯣꯏꯕ꯭ꯔꯥ, ꯑꯗꯨꯁꯨ ꯈꯪꯖꯍꯧꯒꯦ꯫ ꯒ꯭ꯂꯣꯀꯣꯃꯥ ꯍꯥꯏꯔꯤꯕ ꯂꯥꯏꯅꯥꯁꯤꯒꯤ ꯇ꯭ꯔꯤꯠꯃꯦꯟꯁꯦ ꯑꯩꯈꯣꯏꯅ ꯕ꯭ꯔꯣꯗꯂꯤ ꯌꯥꯝꯅ ꯀꯩꯅꯣ ꯇꯧꯕ, ꯃꯦꯗꯤꯀꯦꯜ ꯑꯣꯏꯕ ꯌꯥꯏ, ꯃꯦꯗꯤꯁꯤꯟꯅ ꯇ꯭ꯔꯤꯠꯃꯦꯟ ꯇꯧꯕ ꯌꯥꯏ, ꯅꯠꯇ꯭ꯔꯒꯅ ꯏꯗꯔ ꯁꯔꯖꯔꯤꯅ ꯇ꯭ꯔꯤꯠꯃꯦꯟ ꯇꯧꯕ ꯌꯥꯏ, ꯅꯠꯇ꯭ꯔꯒꯅ ꯑꯗꯔ ꯐꯣꯔꯝꯁ ꯑꯣꯐ ꯇ꯭ꯔꯤꯠꯃꯦꯟ ꯂꯩꯔꯤ, ꯂꯦꯖꯔ ꯇ꯭ꯔꯤꯠꯃꯦꯟ ꯀꯥꯏꯅꯀꯣ, ꯑꯗꯨꯒꯨꯝꯕꯁꯨ ꯌꯥꯏ꯫ ꯑꯗꯨꯒ ꯑꯩꯈꯣꯏꯒꯤ ꯁꯤꯗ ꯑꯃꯇꯪ ꯄꯟꯖꯅꯤꯡꯍꯧꯕꯅ, ꯑꯩꯈꯣꯏꯒꯤ ꯒ꯭ꯂꯣꯀꯣꯃꯥ ꯍꯥꯏꯔꯤꯕ ꯂꯥꯏꯅꯥꯁꯤꯒꯤ ꯀ꯭ꯌꯣꯔ ꯍꯥꯏꯕ ꯑꯃꯗꯤ ꯂꯩꯇꯦꯀꯣ, ꯀ꯭ꯌꯣꯔꯦꯕꯜ ꯅꯠꯇꯦ꯫ ꯃꯥꯒꯤ ꯐꯔꯗꯔ ꯄ꯭ꯔꯣꯒ꯭ꯔꯦꯁꯟ ꯍꯥꯏꯕꯗꯤ ꯍꯦꯟꯅ ꯁꯣꯛꯆꯤꯜꯂꯛꯇꯅꯕꯒꯤꯗꯃꯛꯇ, ꯂꯩꯔꯤꯕ ꯐꯤꯕꯝꯁꯤꯗꯒꯤ ꯍꯦꯟꯅ ꯀꯥꯏꯔꯛꯇꯅꯕꯒꯤꯗꯃꯛꯇ ꯑꯩꯈꯣꯏꯅ ꯇ꯭ꯔꯤꯠꯃꯦꯟꯁꯦ ꯄ꯭ꯂꯥꯟ ꯇꯧꯕꯅꯤ꯫ ꯑꯗꯨꯕꯨ ꯑꯩꯈꯣꯏꯅ ꯃꯁꯤ ꯐꯍꯟꯕ ꯉꯝꯒꯗ꯭ꯔꯥ, ꯍꯥꯟꯅꯒꯤ ꯃꯐꯝꯗꯨꯗ ꯍꯟꯖꯤꯜꯂꯛꯄ ꯉꯝꯒꯗ꯭ꯔꯥ ꯍꯥꯏꯕꯗꯤ ꯑꯩꯈꯣꯏꯅ ꯉꯝꯗꯦ꯫ ꯑꯗꯨꯕꯨ ꯀ꯭ꯌꯣꯔꯦꯕꯜ ꯑꯣꯏꯗꯦ꯫ ꯇ꯭ꯔꯤꯠꯃꯦꯟꯁꯤꯒꯤ ꯑꯩꯈꯣꯏꯅ ꯐꯔꯗꯔ ꯄ꯭ꯔꯣꯒ꯭ꯔꯦꯁꯟ ꯁꯣꯛꯆꯤꯟꯗꯅꯕꯒꯤꯗꯃꯛꯇ ꯇ꯭ꯔꯤꯠꯃꯦꯟ ꯂꯩꯒꯅꯤ꯫ ꯃꯗꯨꯗ ꯑꯩꯈꯣꯏꯒꯤ ꯃꯦꯗꯤꯁꯤꯟꯅ ꯇ꯭ꯔꯤꯠꯃꯦꯟ ꯇꯧꯕ ꯌꯥꯏ, ꯅꯠꯇ꯭ꯔꯒꯅ ꯁꯔꯖꯔꯤ ꯇ꯭ꯔꯤꯠꯃꯦꯟ ꯇꯧꯕ ꯌꯥꯏ, ꯅꯠꯇ꯭ꯔꯒꯅ ꯑꯩꯈꯣꯏꯒꯤ ꯂꯦꯖꯔ ꯇ꯭ꯔꯤꯠꯃꯦꯟ ꯇꯧꯕ ꯌꯥꯏ꯫ ꯃꯦꯗꯤꯁꯤꯟ ꯇ꯭ꯔꯤꯠꯃꯦꯟꯁꯤꯅ ꯑꯩꯈꯣꯏꯅ ꯏꯅꯤꯁꯤꯌꯦꯜ ꯂꯥꯏꯟ ꯑꯣꯐ ꯑꯩꯈꯣꯏꯒꯤ ꯇ꯭ꯔꯤꯠꯃꯦꯟ ꯍꯥꯏꯇꯥꯔꯦꯀꯣ, ꯅꯠꯇ꯭ꯔꯒꯅ ꯏꯗꯔ ꯂꯦꯖꯔ ꯇ꯭ꯔꯤꯠꯃꯦꯟꯁꯨ may be initial line of treatment, but ꯁꯔꯖꯔꯤꯁꯤꯗꯤ ꯑꯩꯈꯣꯏꯅ ꯏꯟ ꯁꯔꯇꯟ ꯀꯟꯗꯤꯁꯟꯁ ꯅꯠꯇꯅ ꯑꯩꯈꯣꯏꯒꯤ ꯂꯥꯁ ꯑꯣꯞꯁꯟ ꯑꯣꯏꯅ ꯊꯝꯃꯦ ꯑꯩꯒꯤ ꯁꯥꯏꯠꯇꯒꯤꯗꯤꯀꯣ꯫ ꯀꯩꯒꯤꯅꯣꯗ ꯁꯔꯖꯔꯤ ꯑꯃ ꯇꯧꯕ ꯍꯥꯏꯕꯁꯤ ꯏꯟꯍꯦꯔꯦꯟ ꯃꯥꯒꯤ ꯑꯣꯏꯕ ꯔꯤꯁꯛ ꯌꯥꯝ ꯂꯩ, ꯀꯣꯝꯄ꯭ꯂꯤꯀꯦꯁꯟ ꯊꯣꯛꯂꯛꯄ ꯌꯥꯏ, ꯅꯠꯇ꯭ꯔꯒꯅ ꯐꯔꯗꯔ ꯗꯦꯃꯦꯖ ꯇꯧꯔꯛꯄ ꯌꯥꯏ, ꯃꯥꯒꯤ ꯀꯩꯅꯣ ꯌꯥꯝꯅ ꯂꯩꯔꯤ꯫ ꯑꯗꯨꯅ ꯑꯩꯈꯣꯏꯅ ꯏꯅꯤꯁꯤꯌꯦꯜ ꯀꯩꯅꯣꯁꯤꯗꯤ ꯃꯦꯗꯤꯁꯤꯟꯅ ꯍꯥꯟꯅ ꯇ꯭ꯔꯥꯏ ꯇꯧꯏ꯫ ꯃꯦꯗꯤꯁꯤꯟꯁꯦ ꯑꯦꯟꯇꯤ ꯒ꯭ꯂꯣꯀꯣꯃꯥ ꯃꯦꯗꯤꯀꯦꯁꯟꯁ ꯍꯥꯏꯁꯤꯅꯤ, ꯒ꯭ꯂꯣꯀꯣꯃꯥꯁꯦ ꯐꯍꯟꯅꯕ, ꯑꯩꯈꯣꯏꯒꯤ ꯄ꯭ꯔꯣꯒ꯭ꯔꯦꯁꯟꯁꯦ ꯍꯟꯊꯍꯟꯅꯕꯒꯤꯗꯃꯛꯇ IOP, ꯏꯟꯇ꯭ꯔꯥꯑꯣꯀꯨꯂꯔ ꯄ꯭ꯔꯦꯁꯔꯁꯦ ꯇꯥꯔꯒꯦꯠ ꯇꯧꯕ ꯉꯥꯛꯇꯅꯦꯕ ꯑꯅꯝꯕꯅꯀꯣ꯫ ꯉꯁꯥꯏꯒꯤ ꯄ꯭ꯔꯦꯁꯔꯁꯦ ꯋꯥꯡꯈꯠꯂꯛꯄꯅꯤꯅ ꯄ꯭ꯔꯦꯁꯔꯁꯦ ꯅꯦꯝꯍꯜꯂꯒꯗꯤ ꯉꯁꯥꯏꯒꯤ ꯁꯣꯛꯆꯜꯂꯛꯏꯕꯗꯣ ꯈꯤꯇꯪ ꯍꯟꯊꯔꯛꯀꯗ꯭ꯔꯥꯅ ꯑꯩꯈꯣꯏꯅ ꯇ꯭ꯔꯤꯠꯃꯦꯟꯁꯦ ꯏꯟꯇ꯭ꯔꯥꯑꯣꯀꯨꯂꯔ ꯄ꯭ꯔꯦꯁꯔꯁꯤꯗ ꯑꯣꯏꯅ ꯇꯥꯔꯒꯦꯠ ꯇꯧꯋꯦ꯫ ꯃꯁꯤ ꯅꯠꯇꯅ ꯑꯩꯈꯣꯏꯒꯤ ꯁꯔꯖꯔꯤꯁꯨ ꯂꯩ꯫ ꯁꯔꯖꯔꯤꯁꯤꯅ ꯑꯩꯈꯣꯏꯅ ꯇ꯭ꯔꯥꯕꯦꯀꯨꯂꯦꯛꯇꯃꯤꯅ ꯁꯔꯖꯔꯤ ꯃꯈꯜ ꯂꯩ꯫ ꯑꯣꯔ ꯑꯗꯔ ꯐꯣꯔꯝꯁ ꯑꯣꯐ ꯁꯔꯖꯔꯤꯁꯨ ꯂꯩ꯫ ꯑꯩꯈꯣꯏꯒꯤ ꯚꯥꯜꯚ ꯁꯔꯖꯔꯤ ꯀꯥꯏꯅ ꯚꯥꯜꯚ ꯑꯃ ꯍꯥꯞꯄ ꯉꯁꯥꯏꯒꯤ ꯃꯍꯤ ꯆꯦꯟꯐꯝꯗꯨꯒꯤꯗ ꯑꯩꯈꯣꯏꯅ ꯇ꯭ꯌꯨꯕꯁꯤꯃ ꯊꯤꯡꯖꯤꯜꯂꯒ ꯚꯥꯜꯚꯁꯤꯗꯒꯤ ꯑꯩꯈꯣꯏꯒꯤ ꯀꯩꯅꯣ ꯃꯥꯒꯤ ꯃꯍꯤꯁꯦ ꯆꯦꯟꯊꯣꯔꯛꯅꯕ ꯀꯥꯏꯅ ꯂꯩ꯫ ꯑꯣꯔ ꯂꯦꯖꯔ ꯇ꯭ꯔꯤꯠꯃꯦꯟꯅꯁꯨ ꯂꯩ꯫ ꯂꯦꯖꯔꯁꯤꯗ ꯃꯈꯜ ꯃꯈꯜ ꯌꯥꯝ ꯂꯩꯈ꯭ꯔꯦ꯫ ꯂꯦꯖꯔꯁꯦ ꯑꯩꯈꯣꯏꯒꯤ ꯄ꯭ꯔꯤꯚꯦꯟꯁꯟꯒꯤ ꯃꯑꯣꯡ ꯑꯃ ꯑꯣꯏꯅꯀꯣ, ꯉꯁꯥꯏꯒꯤ ꯑꯩꯅ ꯉꯁꯥꯏꯒꯤ ꯄꯟꯖꯈꯤꯕ ꯑꯦꯡꯒꯜ ꯀ꯭ꯂꯣꯖꯔ ꯍꯥꯏꯔꯤꯕꯗꯣ, ꯃꯗꯨꯗ ꯑꯦꯡꯒꯜꯁꯦ ꯄꯨꯔꯥ ꯅꯞꯁꯤꯟꯅꯗ꯭ꯔꯤꯉꯩꯁꯤꯗ ꯈꯔ ꯈꯔ ꯅꯞꯁꯤꯟꯅꯔꯛꯄ ꯍꯧꯔꯛꯄ ꯅꯠꯇ꯭ꯔꯒ ꯅꯞꯁꯤꯟꯅꯕ ꯌꯥꯕꯒꯤ ꯆꯥꯟꯁꯁꯦ ꯍꯦꯛ ꯂꯩꯔꯛꯄ ꯀꯥꯟꯗ ꯑꯩꯈꯣꯏꯅ ꯂꯦꯖꯔ ꯑꯃ ꯀꯥꯞꯄ ꯑꯃꯁꯨ ꯂꯩꯔꯤꯕ꯫ ꯑꯩꯈꯣꯏꯅ ꯌꯥꯛ ꯂꯦꯖꯔ PI ꯀꯥꯞꯄꯅ ꯑꯃ ꯂꯩ꯫ ꯃꯗꯨ ꯀꯥꯞꯍꯧꯔꯒꯗꯤ ꯐꯔꯗꯔ ꯄ꯭ꯔꯣꯒ꯭ꯔꯦꯁꯟ ꯃꯥꯒꯤ ꯅꯠꯇ꯭ꯔꯒꯅ ꯉꯁꯥꯏꯒꯤ ꯑꯦꯡꯒꯜꯁꯦ ꯄꯨꯔꯥ ꯅꯞꯁꯤꯟꯅꯈꯤꯕꯒꯤ ꯆꯥꯟꯁꯇꯣ ꯑꯩꯈꯣꯏꯅ ꯈꯤꯇꯪꯃꯛ ꯑꯣꯏꯔꯒꯁꯨ ꯑꯩꯈꯣꯏꯅ ꯍꯟꯊꯍꯟꯕ ꯉꯝꯃꯦꯕ꯫ ꯑꯗꯨꯒꯨꯝꯕ ꯂꯩ, ꯅꯠꯇ꯭ꯔꯒꯅ ꯑꯩꯈꯣꯏꯅ ꯑꯦꯟ ꯁ꯭ꯇꯦꯖ ꯒ꯭ꯂꯣꯀꯣꯃꯥꯗ ꯑꯩꯈꯣꯏꯒꯤ ꯁꯥꯏꯀ꯭ꯂꯣꯊꯦꯔꯥꯄꯤ ꯀꯥꯏꯅ ꯌꯥꯝ ꯂꯩꯔꯤ꯫ ꯃꯗꯨꯁꯨ ꯑꯗꯔ ꯐꯣꯔꯝ ꯑꯣꯐ ꯂꯦꯖꯔ ꯇ꯭ꯔꯤꯠꯃꯦꯟꯅꯤ꯫ ꯁꯤꯒꯨꯝꯕ ꯃꯌꯥꯝꯁꯦ ꯂꯩ ꯑꯩꯈꯣꯏꯒꯤ ꯇ꯭ꯔꯤꯠꯃꯦꯟꯇ ꯍꯥꯏꯔꯨꯔꯒꯗꯤ ꯒ꯭ꯂꯣꯀꯣꯃꯥ꯫ ꯗꯣꯛꯇꯔꯅ ꯍꯧꯖꯤꯛ ꯇꯣꯉꯥꯟ ꯇꯣꯉꯥꯟꯕ ꯇ꯭ꯔꯤꯠꯃꯦꯟꯕꯨꯗꯤ ꯇꯥꯛꯄꯤꯔꯦ, ꯑꯗꯣ ꯍꯧꯖꯤꯛꯀꯤ ꯇ꯭ꯔꯤꯠꯃꯦꯟꯁꯤꯅ ꯋꯥꯟ ꯇꯥꯏꯝ ꯇ꯭ꯔꯤꯠꯃꯦꯟ ꯑꯣꯏꯕ꯭ꯔꯥ, ꯍꯥꯏꯕꯗꯤ ꯑꯃꯨꯛ ꯌꯦꯡꯈ꯭ꯔꯒ ꯃꯥꯁꯦ ꯑꯃꯨꯛ ꯍꯟꯅ ꯍꯧꯖꯤꯛꯀꯤ ꯄꯦꯁꯦꯟꯁꯦ ꯂꯥꯛꯇ꯭ꯔꯁꯨ ꯌꯥꯔꯕ, ꯑꯗꯨꯁꯨ ꯈꯪꯖꯍꯧꯒꯦ꯫ ꯄꯦꯁꯦꯟꯁꯦ ꯒ꯭ꯂꯣꯀꯣꯃꯥ ꯍꯥꯏꯔꯤꯕ ꯂꯥꯏꯅꯥꯁꯤꯗꯤ ꯑꯩꯈꯣꯏꯒꯤ ꯀ꯭ꯔꯣꯅꯤꯛ ꯑꯣꯏꯕ ꯂꯥꯏꯅꯥꯅꯤ, ꯃꯥꯗꯤ ꯂꯥꯏꯐ ꯂꯣꯡ ꯑꯗꯨꯝ ꯑꯅꯝꯕꯅ ꯂꯣꯏꯅꯒꯟꯕ ꯂꯥꯏꯅꯥꯅꯤ꯫ ꯑꯗꯨꯅ ꯍꯤꯗꯥꯛ ꯄꯤꯈꯤꯕ ꯍꯤꯗꯥꯛꯁꯤꯅ ꯃꯥꯒꯤ ꯐꯣꯔ ꯂꯥꯏꯐ ꯂꯣꯡ ꯃꯥꯒꯤ ꯀꯥꯟꯅꯔꯒꯅꯤ ꯍꯥꯏꯕꯗꯨꯃꯛ ꯑꯩꯈꯣꯏꯅ ꯍꯥꯏꯕ ꯉꯝꯗꯦ꯫ ꯀꯩꯒꯤꯅꯣꯗ ꯃꯁꯤꯒꯤ ꯍꯤꯗꯥꯛꯁꯦ ꯃꯥꯒꯤ ꯄ꯭ꯔꯦꯁꯔꯁꯦ ꯍꯟꯊꯖꯔꯒꯁꯨ ꯐꯔꯗꯔ ꯗꯦꯃꯦꯖ ꯇꯧꯔꯛꯄ ꯅꯠꯇ꯭ꯔꯒꯅ ꯐꯔꯗꯔ ꯄ꯭ꯔꯣꯒ꯭ꯔꯦꯁꯟ ꯇꯧꯔꯛꯄ ꯈꯣꯠꯂꯛꯄ ꯊꯦꯡꯅꯗꯕ ꯅꯠꯇꯦ꯫ ꯊꯦꯡꯅꯔꯤꯕꯅꯤꯅ ꯑꯩꯈꯣꯏꯅ ꯃꯔꯛ ꯃꯔꯛꯁꯤꯗ ꯔꯦꯒꯨꯂꯔ ꯐꯣꯂꯣ ꯑꯞꯁꯦ ꯀꯧꯔꯒ, ꯗꯤꯄꯦꯟꯗꯤꯡ ꯑꯣꯟ ꯗ ꯃꯥꯒꯤ ꯄ꯭ꯔꯦꯁꯔꯁꯦ ꯀꯃꯥꯏꯅ ꯇꯧꯔꯤ ꯅꯠꯇ꯭ꯔꯒꯅ ꯃꯥꯒꯤ ꯄ꯭ꯔꯣꯒ꯭ꯔꯦꯁꯟꯁꯦ ꯀꯃꯥꯏꯅ ꯇꯧꯔꯤ, ꯌꯥꯝꯅ ꯐꯥꯁ, ꯌꯥꯝꯅ ꯊꯨꯅ ꯍꯦꯟꯖꯜꯂꯛꯄ ꯀꯩꯅꯣ ꯃꯈꯜ ꯀꯩꯅꯣꯒꯤꯁꯨ ꯂꯩꯔꯤ, ꯑꯩꯈꯣꯏꯒꯤ ꯄꯦꯁꯦꯟ ꯄ꯭ꯔꯣꯐꯥꯏꯜ ꯈꯔꯁꯨ ꯂꯩꯔꯤꯀꯣ꯫ ꯃꯣꯏꯁꯤꯗꯗꯤ ꯑꯩꯈꯣꯏꯅ ꯌꯥꯝ ꯇꯣꯏꯅ ꯐꯣꯂꯣ ꯑꯞ ꯇꯧꯔꯛꯀꯅꯤ, ꯌꯥꯝ ꯇꯣꯏꯅ ꯔꯦꯒꯨꯂꯔ ꯆꯦꯛꯑꯞ ꯇꯧꯔꯛꯀꯅꯤꯕꯀꯣ꯫ ꯃꯗꯨ ꯆꯦꯛꯑꯞ ꯇꯧꯔꯀꯥꯟꯗ ꯑꯩꯈꯣꯏꯒꯤ ꯔꯦꯒꯨꯂꯔ ꯆꯦꯛꯑꯞ ꯇꯧꯔꯛꯄ ꯀꯥꯟꯗ ꯑꯦꯕ꯭ꯔꯤ ꯚꯤꯖꯤꯠꯁꯤꯗ ꯑꯩꯈꯣꯏꯅ ꯑꯦꯁꯦꯁ ꯇꯧꯔꯛꯀꯅꯤ, ꯃꯥꯒꯤ ꯏꯟꯇ꯭ꯔꯥꯑꯣꯀꯨꯂꯔ ꯄ꯭ꯔꯦꯁꯔ, ꯉꯁꯥꯏ ꯄ꯭ꯔꯦꯁꯔꯁꯦ ꯀꯃꯥꯏꯅ ꯂꯩꯔꯤ, ꯃꯥꯒꯤ ꯐꯤꯜ, ꯑꯩꯈꯣꯏꯒꯤ ꯎꯕꯒꯤ ꯆꯥꯡꯁꯦ ꯀꯃꯥꯏꯅ ꯂꯩꯔꯤ, ꯀꯌꯥꯝ ꯗꯦꯃꯦꯖ ꯇꯧꯔꯦ, ꯍꯥꯟꯅꯩꯗꯨꯒ ꯆꯞ ꯃꯥꯟꯅꯕ꯭ꯔꯥ ꯅꯠꯇ꯭ꯔꯒꯅ ꯌꯥꯝꯅ ꯍꯦꯟꯅ ꯍꯦꯟꯖꯟꯕ꯭ꯔꯥ ꯈꯣꯠꯄ꯭ꯔꯥ ꯍꯥꯏꯕꯗꯣ, ꯃꯗꯨ ꯃꯌꯥꯝ ꯂꯣꯏꯅꯃꯛ ꯑꯦꯁꯦꯁ ꯇꯧꯔꯛꯀꯅꯤ꯫ ꯐꯔꯗꯔ ꯏꯟꯚꯦꯁꯇꯤꯒꯦꯁꯟ ꯃꯌꯥꯝ ꯑꯃ, ꯇꯦꯁ ꯃꯌꯥꯝ ꯑꯃ ꯇꯧꯔꯛꯀꯅꯤ꯫ ꯃꯗꯨꯒꯤ ꯃꯇꯨꯡ ꯏꯟꯅ ꯑꯩꯈꯣꯏꯅ ꯇ꯭ꯔꯤꯠꯃꯦꯟꯁꯦ ꯑꯩꯈꯣꯏꯒꯤ ꯇꯦꯂꯔꯤꯡ ꯇꯧꯗꯣꯏꯅꯦꯕ, ꯍꯥꯏꯕꯗꯤ ꯃꯥꯒꯤ ꯄꯦꯁꯦꯟ ꯃꯁꯥꯃꯛꯀꯤ ꯑꯣꯏꯅ ꯑꯩꯈꯣꯏꯅ ꯐꯣꯔ ꯗ ꯁ꯭ꯄꯦꯁꯤꯐꯤꯛ ꯄꯦꯁꯦꯟ ꯃꯥꯒꯤ ꯑꯩꯈꯣꯏꯒꯤ ꯏꯟꯇ꯭ꯔꯥꯑꯣꯀꯨꯂꯔ ꯄ꯭ꯔꯦꯁꯔ ꯁꯨꯃꯥꯏꯅ ꯊꯝꯒꯗꯕꯅꯤ ꯍꯥꯏꯕ ꯑꯃ ꯂꯩꯔꯤꯕꯀꯣ꯫ ꯃꯗꯨ ꯊꯝꯅꯕ, ꯑꯦꯆꯤꯞ ꯇꯧꯅꯕꯒꯤꯗꯃꯛꯇ ꯑꯩꯈꯣꯏꯅ ꯍꯤꯗꯥꯛꯁꯦ ꯄꯤꯒꯗꯣꯏꯅꯦꯕ꯫ ꯃꯗꯨꯗꯣ ꯑꯩꯈꯣꯏꯅ ꯐꯣꯂꯣ ꯑꯞ ꯇꯧꯔꯒ ꯌꯦꯡꯒꯗꯣꯏꯅꯤ, ꯃꯗꯨ ꯑꯦꯆꯤꯞ ꯇꯧꯕ꯭ꯔꯥ ꯇꯧꯗꯕ꯭ꯔꯥ, ꯃꯥꯒꯤ ꯅꯔꯚꯇꯨꯅ ꯀꯃꯥꯏꯅ ꯇꯧꯔꯤ, ꯁꯤꯒꯅꯦꯜ ꯑꯣꯏꯕꯗꯣ ꯁꯣꯜꯂꯤꯕ꯭ꯔꯥ, ꯑꯃꯨꯛ ꯍꯦꯟꯅ ꯍꯦꯟꯖꯟꯕ꯭ꯔꯥ ꯈꯣꯠꯆꯟꯕ꯭ꯔꯥ ꯍꯥꯏꯕꯗꯣ ꯃꯌꯥꯝ ꯇꯦꯁ ꯃꯌꯥꯝ ꯇꯧꯔꯛꯀꯅꯤ꯫ ꯃꯁꯤ ꯑꯩꯈꯣꯏꯅ ꯑꯗꯨꯅꯅꯦ ꯌꯥꯝ ꯇꯣꯏꯅ ꯐꯣꯂꯣ ꯑꯞ ꯀꯧꯔꯛꯀꯅꯤ ꯍꯥꯏꯁꯦ꯫ ꯄꯦꯁꯦꯟꯁꯤ ꯂꯥꯛꯄꯗ ꯌꯥꯝꯅ ꯑꯩꯈꯣꯏꯅ ꯊꯦꯡꯅꯕꯒꯤ ꯃꯇꯨꯡ ꯏꯟꯅ ꯐꯣꯂꯣ ꯑꯞꯁꯤ ꯌꯥꯝ ꯋꯥꯏ꯫ ꯑꯗꯨꯕꯨ ꯑꯩꯈꯣꯏꯅ ꯐꯖꯅ ꯀꯥꯎꯟꯁꯤꯂꯤꯡ ꯇꯧꯔꯒꯗꯤ ꯑꯗꯨꯝ ꯄꯦꯁꯦꯟꯁꯦ ꯂꯥꯛꯇꯕ ꯅꯠꯇꯦ, ꯐꯖꯅ ꯑꯗꯨꯝ ꯂꯥꯛꯑꯦꯕ꯫ ꯑꯗꯨꯅ ꯄ꯭ꯔꯣꯄꯔ ꯀꯥꯎꯟꯁꯤꯂꯤꯡ ꯑꯃꯁꯨ ꯌꯥꯝ ꯗꯔꯀꯥꯔ ꯇꯥꯏ꯫ ꯀꯩꯅꯣꯗ ꯒ꯭ꯂꯣꯀꯣꯃꯥ ꯍꯥꯏꯕ ꯂꯥꯏꯅꯥꯁꯦ ꯍꯤꯗꯥꯛꯁꯦ ꯄꯤꯔꯒ ꯃꯥꯁꯦ ꯐꯔꯒ ꯃꯥꯁꯦ ꯈꯪꯉꯥꯟ ꯉꯥꯟꯒꯗꯕ ꯅꯠꯇꯦ, ꯀꯦꯇ꯭ꯔꯦꯛ ꯁꯔꯖꯔꯤ ꯇꯧꯕꯒꯤ ꯃꯑꯣꯡꯗ ꯅꯠꯇꯦ ꯃꯥꯗꯤ꯫ ꯃꯥꯗꯤ ꯑꯩꯈꯣꯏꯅ ꯄꯤꯈꯤꯕ ꯀꯩꯅꯣꯁꯤꯅ, ꯍꯤꯗꯥꯛꯁꯤꯅ ꯃꯥꯒꯤ ꯍꯦꯟꯅ ꯍꯦꯟꯖꯟꯗꯅꯕꯒꯤꯗꯃꯛꯇꯅꯦꯕ꯫ ꯐꯒꯠꯂꯛꯀꯅꯤ ꯍꯥꯏꯕ ꯅꯠꯇꯦ, ꯌꯥꯝ ꯀꯥ ꯍꯦꯟꯅ ꯎꯈꯠꯂꯛꯄ ꯍꯦꯟꯒꯠꯂꯛꯀꯅꯤ ꯍꯥꯏꯕ ꯅꯠꯇꯦꯕ꯫ ꯑꯗꯨꯅ ꯄꯦꯁꯦꯟꯅ ꯑꯦꯛꯁꯄꯦꯛ ꯇꯧꯔꯤꯕꯗꯨꯒ ꯑꯩꯈꯣꯏꯅ ꯑꯦꯛꯁꯄꯦꯛ ꯇꯧꯔꯤꯕꯁꯤꯒ ꯈꯔ ꯈꯔ ꯈꯦꯠꯅꯕ ꯌꯥꯎꯋꯦ꯫ ꯑꯗꯨꯅ ꯀꯥꯎꯟꯁꯤꯂꯤꯡ ꯇꯧ ꯇꯥꯔꯒꯗꯤ ꯑꯩꯈꯣꯏꯅ ꯄ꯭ꯔꯣꯄꯔ ꯑꯩꯈꯣꯏꯒꯤ ꯍꯥꯏꯕ ꯍꯥꯏꯇꯥꯔꯦꯅꯦ, ꯄꯦꯁꯦꯟꯗ ꯑꯦꯛꯁꯄ꯭ꯂꯦꯟ ꯇꯧꯔꯒꯗꯤ ꯄꯦꯁꯦꯟꯁꯦ ꯑꯗꯨꯝ ꯂꯥꯛꯀꯅꯤ꯫ ꯑꯗꯨꯅ ꯔꯦꯒꯨꯂꯔ ꯐꯣꯂꯣ ꯑꯞꯁꯦ ꯌꯥꯝ ꯃꯔꯨ ꯑꯣꯏ ꯀꯩꯅꯣꯁꯤꯗ, ꯒ꯭ꯂꯣꯀꯣꯃꯥ ꯇ꯭ꯔꯤꯠꯃꯦꯟꯁꯤꯗ꯫ ꯂꯥꯏꯐ ꯂꯣꯡ ꯇ꯭ꯔꯤꯠꯃꯦꯟꯅꯤ, ꯑꯗꯨꯅ ꯑꯩꯈꯣꯏꯅ ꯌꯥꯔꯤꯈꯩ ꯇꯣꯏꯅ ꯆꯦꯛꯑꯞ ꯇꯧꯕ ꯍꯥꯏꯕꯁꯤꯃ ꯌꯥꯝ ꯗꯔꯀꯥꯔ ꯇꯥꯏ꯫ ꯑꯗꯣ ꯗꯣꯛꯇꯔ, ꯑꯩꯈꯣꯏ ꯃꯅꯤꯄꯨꯔꯒꯤ ꯑꯣꯏꯅꯗꯤ ꯁꯤꯒꯤ ꯇ꯭ꯔꯤꯠꯃꯦꯟꯁꯤꯒꯤꯗ ꯁꯔꯖꯔꯤꯒꯨꯝꯕ ꯀꯩꯀꯩ ꯇꯧꯔꯛꯄ ꯃꯇꯝꯗ ꯃꯥꯒꯤ ꯈꯨꯠꯁꯨ ꯈꯨꯠꯂꯥꯏ ꯐꯖꯅ ꯃꯇꯤꯛ ꯆꯥꯅ ꯂꯩꯔꯕ꯭ꯔꯥ ꯍꯥꯏꯕꯗꯨꯁꯨ ꯈꯪꯖꯩ꯫ ꯂꯣꯏꯅ ꯑꯅꯝꯕꯅ ꯂꯩ ꯀꯩꯅꯣ ꯃꯅꯤꯄꯨꯔꯗꯀꯣ꯫ ꯑꯩꯈꯣꯏ ꯏꯚꯟ ꯁꯤꯖꯥ ꯑꯥꯏ ꯀꯦꯌꯔ ꯐꯥꯎꯟꯗꯦꯁꯟꯗ ꯇ꯭ꯔꯤꯠꯃꯦꯟꯁꯦ ꯌꯥꯝꯅ ꯐꯖꯅ ꯑꯗꯨꯝ ꯇꯧꯔꯤ꯫ ꯑꯩꯈꯣꯏꯅ ꯍꯥꯏꯔꯤꯕ ꯁꯔꯖꯔꯤ ꯃꯈꯜꯁꯤꯡꯁꯦ ꯂꯣꯏꯅꯃꯛ ꯇꯧꯔꯤꯕ ꯉꯥꯛꯇꯅꯤ ꯀꯩꯅꯣꯗ, ꯁꯤꯖꯥ ꯑꯥꯏ ꯀꯦꯌꯔ ꯐꯥꯎꯟꯗꯦꯁꯟꯁꯤꯗꯀꯣ꯫ ꯉꯁꯥꯏꯒꯤ ꯑꯩꯅ ꯀꯣꯃꯟꯂꯤ ꯇꯧꯔꯤꯕ ꯇ꯭ꯔꯥꯕꯦꯀꯨꯂꯦꯛꯇꯃꯤ ꯁꯔꯖꯔꯤꯒ ꯍꯥꯏꯁꯦ ꯑꯩꯈꯣꯏꯒꯤ ꯐꯣꯔꯝ ꯑꯣꯐ ꯁꯔꯖꯔꯤ ꯀꯣ, ꯃꯥꯒꯤ ꯀꯩꯅꯣꯗꯨꯒꯤ ꯄ꯭ꯔꯦꯁꯔ ꯍꯟꯊꯅꯕꯒꯤꯗꯃꯛꯇ ꯌꯥꯝ ꯇꯣꯏꯅ ꯇꯧꯕ ꯁꯔꯖꯔꯤ ꯉꯥꯛꯇꯅꯤ꯫ ꯏꯚꯟ ꯑꯉꯥꯡꯗꯐꯥꯎ ꯑꯩꯈꯣꯏꯒꯤ ꯁꯔꯖꯔꯤꯁꯦ ꯇꯧꯏ꯫ ꯃꯣꯏꯗꯗꯤ ꯑꯣꯜꯃꯣꯁ ꯑꯉꯥꯡ ꯑꯃ ꯅꯥꯔꯦ, ꯀꯣꯟꯖꯦꯅꯤꯇꯦꯜ ꯒ꯭ꯂꯣꯀꯣꯃꯥ ꯅꯥꯔꯦ ꯍꯥꯏꯔꯒꯗꯤ ꯃꯣꯏꯗꯗꯤ 100%, ꯑꯣꯜꯃꯣꯁ 100%ꯗꯤ ꯁꯔꯖꯔꯤꯁꯦ ꯔꯤꯀ꯭ꯋꯥꯌꯔ ꯇꯧꯗꯣꯔꯝꯅꯤ, ꯗꯔꯀꯥꯔ ꯇꯥꯔꯛꯀꯗꯧꯔꯕꯅꯦꯕ꯫ ꯃꯦꯗꯤꯁꯤꯟꯅ ꯃꯣꯏꯗ ꯀꯟꯇ꯭ꯔꯣꯜ ꯇꯧꯕ ꯉꯝꯗꯦ꯫ ꯑꯗꯨꯅ ꯑꯩꯈꯣꯏ ꯑꯗꯨꯝ ꯑꯉꯥꯡ ꯃꯆꯥꯗꯁꯨ ꯁꯔꯖꯔꯤ ꯇꯧꯕ ꯌꯥꯎꯏ꯫ ꯑꯩꯅ ꯁꯔꯖꯔꯤ ꯇꯧꯈꯤꯕ ꯈ꯭ꯋꯥꯏꯗꯒꯤ ꯅꯧꯔꯕꯗꯣ maybe around 4 to 5 monthsꯀꯨꯝꯕ ꯑꯗꯨꯒꯨꯝꯕꯗ ꯇꯧꯏ꯫ Another two three patients are there, ꯃꯣꯏꯁꯤꯅ ꯍꯧꯖꯤꯛꯀꯤ ꯍꯟꯗꯛꯇ ꯌꯦꯡꯉꯝꯃꯤ ꯑꯃ, ꯅꯍꯥꯟꯗ ꯌꯦꯡꯉꯝꯕ ꯑꯃ, ꯊꯥ ꯐꯥꯕꯠꯇ꯭ꯔꯤ ꯄꯦꯁꯦꯟꯗꯣ꯫ ꯉꯧꯁꯣꯛ ꯉꯧꯔ ꯃꯃꯤꯠꯇꯣ ꯌꯥꯝ ꯁꯣꯏꯔ ꯀꯩꯅꯣ ꯇꯧ ꯂꯥꯛꯑꯦ, ꯒ꯭ꯂꯣꯀꯣꯃꯥ ꯄ꯭ꯔꯦꯁꯔꯒꯗꯤ ꯌꯥꯝ ꯋꯥꯡꯉ ꯂꯥꯛꯑꯦ ꯅꯍꯥꯟ ꯑꯦꯛꯖꯥꯃꯤꯟ ꯇꯧꯕ ꯀꯥꯟꯗ꯫ ꯑꯗꯨꯒꯤ ꯃꯃꯥꯡꯗꯁꯨ ꯑꯃ ꯄꯦꯁꯦꯟ ꯑꯃꯁꯨ ꯂꯥꯛꯈ꯭ꯔꯦ, ꯑꯗꯨꯁꯨ ꯑꯉꯥꯡ ꯀꯩꯅꯣ ꯑꯣꯏꯗ꯭ꯔꯤ, ꯊꯥ 3ꯒꯨꯝꯕ ꯐꯥꯔꯝꯃꯅꯤ꯫ ꯃꯥꯁꯨ ꯀꯣꯟꯖꯦꯅꯤꯇꯦꯜ ꯒ꯭ꯂꯣꯀꯣꯃꯥꯅꯦꯅ ꯗꯥꯏꯒꯅꯣꯁ ꯇꯧꯈ꯭ꯔꯤꯕꯅꯤ꯫ ꯃꯣꯏꯒꯤ ꯇ꯭ꯔꯤꯠꯃꯦꯟ ꯑꯩꯈꯣꯏꯅ ꯁꯔꯖꯔꯤ ꯇꯧꯁꯦꯅ ꯂꯦꯞꯅꯕ ꯉꯥꯛꯇꯅꯤ꯫ ꯑꯗꯨꯃꯥꯏꯅ ꯂꯩ ꯍꯥꯏꯇꯥꯔꯦ ꯀꯩꯅꯣꯁꯦ꯫ ꯑꯗꯣ ꯗꯣꯛꯇꯔ, ꯑꯩꯈꯣꯏꯅ ꯍꯧꯖꯤꯛꯀꯤ ꯒ꯭ꯂꯣꯀꯣꯃꯥꯁꯦ ꯑꯩꯈꯣꯏ ꯁꯤꯝꯇꯝ ꯍꯥꯏꯕꯗꯤ ꯂꯥꯏꯅꯥ ꯂꯥꯏꯑꯣꯡꯁꯦ ꯀꯩꯝ ꯂꯩꯇꯅ ꯑꯗꯨꯝ ꯅꯥꯔꯛꯄ ꯂꯥꯏꯅꯥ ꯑꯃ ꯑꯣꯏꯕꯅꯤꯅ ꯑꯩꯈꯣꯏꯅ ꯃꯤꯠꯁꯦ ꯁꯤꯁꯤꯗꯒꯤ ꯉꯥꯛꯊꯣꯛꯅꯕ, ꯍꯥꯏꯕꯗꯤ ꯑꯩꯈꯣꯏ ꯃꯤꯠꯁꯦ ꯐꯅ ꯍꯦꯜꯗꯤ ꯑꯣꯏꯅ ꯊꯝꯅꯕꯗꯤ ꯀꯔꯤ ꯀꯔꯤ ꯆꯦꯛꯁꯤꯟ ꯊꯧꯔꯥꯡ ꯑꯣꯏꯅ ꯂꯧꯈꯠꯄ ꯌꯥꯕꯒꯦ ꯑꯗꯨꯁꯨ ꯈꯪꯖꯍꯧꯒꯦ꯫ ꯑꯩꯅ ꯉꯁꯥꯏ ꯄꯟꯈꯤꯕꯗꯣꯀꯣ, ꯒ꯭ꯂꯣꯀꯣꯃꯥ ꯍꯥꯏꯕ ꯂꯥꯏꯅꯥꯁꯦ ꯁꯤꯝꯇꯝꯁꯦ ꯏꯔꯩ ꯂꯩꯇꯦ ꯍꯥꯏꯕꯁꯦ꯫ ꯀꯩꯅꯣꯗ ꯂꯥꯏꯑꯣꯡꯁꯦ ꯂꯩꯇꯕꯅꯤꯅ ꯌꯥꯝ ꯋꯥꯏꯑꯦꯕꯀꯣ꯫ ꯄꯦꯁꯦꯟꯅ ꯑꯩꯗꯤ ꯁꯤ ꯒ꯭ꯂꯣꯀꯣꯃꯥ ꯅꯥꯔꯝꯕ ꯌꯥꯏ ꯍꯥꯏꯕꯒꯤ ꯂꯥꯏꯑꯣꯡ ꯂꯩꯇꯕꯅꯤꯅ ꯈꯪꯕꯗ ꯋꯥꯕꯅꯤꯅ, ꯗ ꯑꯣꯟꯂꯤ ꯊꯤꯡ ꯃꯣꯏꯅ ꯇꯧꯒꯦꯅ ꯇꯧꯔꯕꯗꯀꯣ, ꯅꯠꯇ꯭ꯔꯒꯅ ꯑꯩꯈꯣꯏꯅ ꯑꯦꯗꯚꯥꯏꯁ ꯇꯧꯕꯗ ꯑꯩꯈꯣꯏꯒꯤ ꯀꯩ ꯍꯥꯏꯇꯥꯔꯦ, ꯔꯦꯒꯨꯂꯔ ꯆꯦꯛꯑꯞ ꯇꯧꯔꯛꯄ꯫ ꯆꯦꯛꯑꯞ ꯇꯧꯕꯁꯤꯗ ꯑꯩꯈꯣꯏꯒꯤ ꯃꯤꯠꯀꯤ ꯄꯥꯋꯔꯁꯤꯗꯪ ꯌꯦꯡꯕ ꯅꯠꯇꯕ, ꯑꯩꯗꯤ ꯃꯤꯠ ꯅꯨꯡꯉꯥꯏꯇꯦ ꯍꯥꯏꯔꯒ ꯅꯠꯇ꯭ꯔꯒ ꯃꯤꯠꯁꯦ ꯀꯩꯅꯣ ꯇꯧꯗꯦ ꯍꯥꯏꯔꯒ ꯎꯔꯛꯇꯦ ꯍꯥꯏꯔꯒ ꯄꯥꯋꯔ ꯆꯦꯛ ꯇꯧꯔꯨꯕ꯫ ꯑꯗꯨꯃꯥꯏꯅ ꯇꯧꯗꯒꯤ ꯁꯔꯨꯛꯄꯨꯗꯤ ꯀꯣꯝꯄ꯭ꯔꯤꯍꯦꯟꯁꯤꯞ ꯑꯣꯏꯅ ꯑꯩꯈꯣꯏꯒꯤ ꯏꯟ ꯗꯤꯇꯦꯜꯗ ꯌꯦꯡꯊꯣꯛꯄꯀꯣ꯫ ꯃꯤꯠꯀꯤ ꯎꯕꯒꯤ ꯆꯥꯡꯁꯨ ꯂꯣꯏ ꯌꯦꯡꯊꯣꯛꯄ, ꯄꯥꯋꯔ ꯂꯩꯔꯝꯃꯤ ꯂꯩꯔꯝꯗꯦ ꯂꯣꯏ ꯌꯦꯡꯊꯣꯛꯄ꯫ ꯑꯗꯨ ꯅꯠꯇꯕꯤꯗ ꯑꯩꯈꯣꯏꯒꯤ ꯃꯤꯠꯁꯤꯗ ꯃꯌꯥꯝ ꯑꯃ ꯂꯩꯔꯤꯕꯁꯦ, ꯄ꯭ꯔꯦꯁꯔ ꯑꯣꯟꯊꯣꯔꯛꯄ, ꯃꯤꯠꯀꯤ ꯀꯩꯅꯣꯁꯤꯒꯤ ꯃꯅꯤꯡꯁꯤꯗ ꯑꯩꯈꯣꯏꯒꯤ ꯅꯔꯚꯁꯤꯒꯤ ꯀꯟꯗꯤꯁꯟꯁꯦ ꯀꯃꯥꯏꯅ ꯂꯩꯒꯦ, ꯅꯠꯇ꯭ꯔꯒꯅ ꯔꯦꯇꯤꯅꯥ ꯀꯟꯗꯤꯁꯟ ꯀꯃꯥꯏꯅ ꯂꯩꯒꯦ ꯈꯣꯠꯀꯦꯅ ꯃꯁꯤ ꯃꯌꯥꯝꯁꯦ ꯏꯟ ꯗꯤꯇꯦꯜ ꯑꯦꯛꯖꯥꯃꯤꯟ ꯇꯧꯊꯣꯛꯄ꯫ ꯃꯗꯨ ꯅꯠꯇꯅ, ꯃꯗꯨꯅ ꯈ꯭ꯋꯥꯏꯗꯒꯤ ꯐꯩ ꯍꯥꯏꯇꯥꯔꯦ꯫ ꯑꯩꯈꯣꯏꯒꯤ ꯀꯩꯅꯣꯁꯦ, ꯂꯥꯏꯅꯥꯁꯦ ꯈꯪꯒꯦ ꯍꯥꯏꯇꯥꯔꯒꯗꯤꯀꯣ, ꯍꯥꯟꯅ ꯃꯥꯡꯖꯧꯅꯅ ꯈꯪꯒꯦ ꯍꯥꯏꯇꯥꯔꯦ꯫ ꯑꯗꯨꯅ ꯃꯣꯁ ꯑꯣꯐ the patient, ꯑꯩꯈꯣꯏꯒꯤ ꯄꯦꯁꯦꯟ ꯑꯩꯈꯣꯏꯒꯤ ꯀ꯭ꯂꯤꯅꯤꯛꯇ ꯂꯥꯛꯄꯁꯤꯗ ꯈꯪꯉꯤꯕ ꯂꯥꯏꯅꯥꯁꯤꯡꯁꯦ, ꯑꯩꯈꯣꯏꯒꯤ ꯒ꯭ꯂꯣꯀꯣꯃꯥꯁꯦ ꯈꯪꯉꯛꯄ ꯀꯥꯟꯁꯦ, ꯄꯦꯁꯦꯟꯅ ꯈꯪꯉꯣꯏ, ꯄꯦꯁꯦꯟꯗꯤ ꯁꯤꯒꯤ ꯁꯤꯝꯇꯝ ꯇꯧꯕꯩ ꯂꯥꯛꯄ ꯅꯠꯇꯦ ꯍꯥꯏꯔꯛꯀꯅꯤꯕꯀꯣ꯫ ꯃꯣꯏ ꯂꯥꯛꯏꯁꯦ ꯑꯩꯈꯣꯏꯒꯤ ꯃꯤꯠꯁꯦ ꯎꯔꯛꯇꯦꯅ ꯂꯥꯛꯄ ꯉꯥꯛꯇꯅꯦꯕ ꯑꯅꯝꯕꯅ꯫ ꯑꯗꯨꯕꯨ ꯑꯩꯈꯣꯏꯅ ꯃꯅꯨꯡꯗ ꯌꯦꯡꯉꯨꯀꯥꯟꯗ ꯃꯥꯒꯤ ꯃꯤꯠꯀꯤ ꯄ꯭ꯔꯦꯁꯔ ꯑꯣꯜꯂꯨꯕ, ꯅꯠꯇ꯭ꯔꯒꯅ ꯀꯣꯔꯅꯤꯌꯥꯒꯤ ꯊꯤꯛꯅꯦꯁ ꯑꯣꯜꯂꯨꯕ, ꯃꯅꯨꯡꯗ ꯅꯔꯚꯀꯤ ꯀꯟꯗꯤꯁꯟ ꯌꯦꯡꯉꯨꯕ, ꯅꯠꯇ꯭ꯔꯒꯅ ꯐꯔꯗꯔ ꯇꯦꯁ ꯇꯧꯔꯛꯄ ꯀꯥꯟꯗꯗꯤ ꯒ꯭ꯂꯣꯀꯣꯃꯥꯁꯦ ꯑꯅꯝꯕ ꯑꯗꯨꯝ ꯗꯥꯏꯒꯅꯣꯁ ꯇꯧꯔꯛꯄ ꯉꯥꯛꯇꯅꯤ꯫ ꯑꯗꯨꯅ ꯈꯪꯗꯣꯛꯀꯦ ꯅꯠꯇ꯭ꯔꯒꯅ ꯀꯩꯅꯣ ꯇꯧꯊꯣꯛꯀꯦ ꯍꯥꯏꯔꯒꯗꯤ, ꯂꯥꯏꯅꯥꯁꯤꯒꯤ ꯍꯥꯟꯅ ꯃꯥꯡꯖꯧꯅꯅ ꯈꯪꯍꯧꯒꯦ, ꯅꯠꯇ꯭ꯔꯒ ꯂꯥꯛꯄ ꯌꯥꯒꯗ꯭ꯔꯥ ꯍꯥꯏꯕꯗꯨ ꯑꯗꯨꯁꯨ ꯈꯪꯒꯦ ꯍꯥꯏꯔꯒꯗꯤ, in detail comprehensive eye examine ꯇꯧꯊꯣꯛꯄ, ꯃꯁꯤꯅ ꯑꯩꯅ ꯑꯦꯗꯚꯥꯏꯁ ꯇꯧꯅꯤꯡꯕꯗꯤ꯫ ꯑꯗꯨꯒ ꯗꯣꯛꯇꯔ, ꯑꯩꯈꯣꯏ ꯃꯤꯠ ꯁꯣꯛꯄꯒꯤ ꯍꯥꯏꯕꯗꯤ ꯑꯥꯏ ꯄꯥꯋꯔꯒꯤ ꯑꯣꯏꯅ ꯂꯥꯛꯄꯁꯦ, ꯁꯤꯗꯗꯤ ꯒ꯭ꯂꯣꯀꯣꯃꯥꯁꯦ ꯈꯪꯕ ꯉꯝꯒꯗ꯭ꯔꯥ ꯉꯝꯃꯣꯏꯗ꯭ꯔꯥ, ꯑꯗꯨꯁꯨ ꯈꯪꯖꯩ꯫ ꯉꯁꯥꯏꯒꯤ ꯑꯩꯈꯣꯏꯅ ꯍꯥꯏꯈꯤꯕꯗ, ꯑꯁ, ꯃꯤꯠ ꯅꯨꯡꯉꯥꯏꯇꯦ ꯍꯥꯏꯔꯒ, ꯎꯗꯦ ꯍꯥꯏꯔꯒ ꯍꯦꯛ ꯄꯥꯋꯔꯗꯪ ꯆꯦꯛ ꯇꯧꯔꯒ ꯇꯣꯛꯊꯣꯛꯄꯁꯦ, ꯁꯤꯗ ꯑꯩꯈꯣꯏꯒꯤ ꯄ꯭ꯔꯦꯁꯔꯁꯦ ꯀꯌꯥꯝ ꯋꯥꯡꯉꯝꯒꯅꯤ ꯅꯠꯇ꯭ꯔꯒꯅ ꯃꯤꯠꯀꯤ ꯃꯅꯨꯡꯗ ꯁꯣꯛꯑꯝꯒꯗ꯭ꯔꯥ ꯍꯥꯏꯕꯁꯦ ꯈꯪꯕ ꯋꯥꯒꯅꯤ꯫ ꯑꯗꯨꯕꯨ ꯃꯗꯨꯗ ꯑꯃ ꯑꯩꯈꯣꯏꯅ ꯖꯁ ꯀꯩꯅꯣ ꯑꯣꯏꯅ ꯈꯪꯒꯦ ꯍꯥꯏꯔꯒꯗꯤ, ꯎꯔꯤꯕꯗꯨꯒ ꯃꯥꯅ ꯃꯅꯨꯡꯗ ꯂꯩꯔꯤꯕ ꯐꯤꯕꯝꯗꯨꯒ ꯃꯥꯟꯅꯗꯕ ꯍꯥꯏꯇꯥꯔꯦꯅꯦꯀꯣ꯫ ꯎꯕꯁꯦ ꯑꯩꯈꯣꯏꯅ ꯕꯦꯁ ꯑꯩꯈꯣꯏꯒꯤ ꯁ꯭ꯄꯦꯛꯇꯤꯀꯜ ꯄꯥꯋꯔꯁꯦ ꯄꯤꯔꯐꯥꯎꯗ ꯎꯕ ꯋꯥꯠꯂꯛꯑꯕ, ꯑꯗꯨ ꯑꯣꯏ ꯇꯥꯔꯗꯤ ꯑꯩꯈꯣꯏꯅ ꯁꯁꯄꯦꯛ ꯇꯧꯔꯛꯄ ꯌꯥꯏ, ꯃꯥꯁꯦ ꯃꯅꯨꯡꯗ ꯑꯇꯣꯞꯄ ꯑꯁꯣꯏꯕ ꯈꯔ ꯂꯩꯔꯝꯕ ꯌꯥꯏ, ꯈꯣꯠꯂꯝꯕ ꯌꯥꯏ ꯍꯥꯏꯔꯒ꯫ ꯑꯗꯨꯒ ꯑꯩꯈꯣꯏꯒꯤ ꯀꯩꯅꯣ, ꯐꯔꯗꯔ ꯑꯦꯛꯖꯥꯃꯤꯟꯒꯤꯗꯃꯛꯇ ꯑꯩꯈꯣꯏꯅ ꯊꯥꯔꯛꯄꯁꯨ ꯌꯥꯏ꯫ ꯑꯗꯨ ꯋꯥꯟ ꯋꯦ ꯑꯗꯨꯃꯥꯏꯅ ꯇꯧꯕ ꯌꯥꯏ꯫ ꯅꯠꯇ꯭ꯔꯒꯅ ꯄꯥꯋꯔꯗꯪ ꯌꯦꯡꯉꯒ ꯑꯩꯈꯣꯏꯒꯤ ꯒ꯭ꯂꯣꯀꯣꯃꯥ ꯈꯪꯒꯅꯤ, ꯅꯠꯇ꯭ꯔꯒꯅ ꯃꯅꯨꯡꯗ ꯄ꯭ꯔꯦꯁꯔ ꯋꯥꯡꯉꯝꯒꯅꯤ, ꯅꯠꯇ꯭ꯔꯒꯅ ꯑꯩꯈꯣꯏꯒꯤ ꯅꯔꯚꯁꯦ ꯁꯣꯛꯂꯝꯒꯅꯤ ꯍꯥꯏꯕꯗꯨꯗꯤ ꯑꯩꯈꯣꯏꯅ ꯈꯪꯕ ꯉꯝꯃꯣꯏ꯫ ꯌꯥꯝ ꯅꯨꯡꯉꯥꯏꯖꯔꯦ ꯗꯣꯛꯇꯔ, ꯃꯇꯝꯁꯨ ꯂꯣꯏꯁꯤꯜꯂꯛꯑꯦ꯫ ꯑꯔꯣꯏꯕꯗ ꯃꯤꯌꯥꯝꯗ ꯃꯦꯁꯦꯖ ꯑꯃꯈꯛꯇ ꯄꯤꯕꯤꯔꯣ꯫ ꯑꯩꯅ ꯃꯦꯁꯦꯖ ꯍꯥꯏꯅꯤꯡꯕꯕꯨ ꯑꯩꯈꯣꯏꯒꯤ ꯑꯩꯅ ꯄꯟꯖꯈꯤꯕꯗꯨꯅꯤ꯫ ꯑꯩꯈꯣꯏ ꯒ꯭ꯂꯣꯀꯣꯃꯥꯁꯦ ꯂꯥꯏꯑꯣꯡ ꯂꯩꯇꯕꯅꯤꯅ ꯍꯥꯟꯅ ꯃꯥꯡꯖꯧꯅꯅ ꯈꯪꯕꯁꯤ ꯌꯥꯝ ꯋꯥꯒꯜꯂꯤ꯫ ꯑꯗꯨꯅ ꯍꯥꯟꯅ ꯈꯪꯍꯧꯒꯦ ꯅꯠꯇ꯭ꯔꯒꯅ ꯈꯪꯒꯦ ꯍꯥꯏꯔꯒꯗꯤ ꯉꯁꯥꯏꯒꯤ ꯑꯦꯅꯤ ꯑꯥꯏ ꯗꯣꯛꯇꯔ ꯑꯝꯗ ꯆꯠꯂꯒꯀꯣ, ꯑꯣꯞꯊꯥꯜꯃꯣꯂꯣꯖꯤꯁ ꯑꯝꯗ ꯆꯠꯂꯒ ꯑꯩꯈꯣꯏꯒꯤ ꯄ꯭ꯔꯣꯄꯔ ꯑꯦꯛꯖꯥꯃꯤꯟ ꯇꯧꯊꯣꯛꯄ, ꯏꯟ ꯗꯤꯇꯦꯜꯗ ꯌꯦꯡꯊꯣꯛꯄ, ꯖꯁ ꯅꯣꯠ ꯄꯥꯋꯔ ꯀꯣ, ꯄꯥꯋꯔ ꯀꯌꯥ ꯁꯣꯛꯏ ꯈꯣꯠꯂꯤ ꯑꯩ ꯑꯅꯣꯞꯇꯪ ꯌꯦꯡꯖꯒꯦ ꯍꯥꯏꯕꯗꯨ ꯅꯠꯇꯕ, ꯏꯟ ꯗꯤꯇꯦꯜ ꯌꯦꯡꯊꯣꯛꯄ, ꯃꯥꯒꯤ ꯄ꯭ꯔꯦꯁꯔ ꯑꯣꯟꯊꯣꯛꯄ, ꯑꯩꯈꯣꯏꯒꯤ ꯔꯤꯁꯛ ꯐꯦꯛꯇꯔꯗꯨꯒꯤ ꯃꯇꯨꯡ ꯏꯟꯅ ꯃꯥꯒꯤ ꯑꯇꯩ ꯀꯩꯅꯣ ꯃꯌꯥꯝ ꯑꯃ ꯑꯦꯛꯖꯥꯃꯤꯟ ꯇꯧꯊꯣꯛꯄ ꯀꯣ, ꯃꯅꯤꯡꯗ ꯂꯩꯔꯤꯕ ꯅꯔꯚ ꯀꯟꯗꯤꯁꯟ, ꯔꯦꯇꯤꯅꯥ ꯀꯟꯗꯤꯁꯟ ꯀꯃꯥꯏꯅ ꯇꯧꯏ ꯈꯣꯠꯂꯤ ꯃꯌꯥꯝꯗꯣ ꯂꯣꯏ ꯌꯦꯡꯊꯣꯛꯄ꯫ ꯑꯗꯨꯒ ꯒ꯭ꯂꯣꯀꯣꯃꯥ ꯅꯥꯔꯦ ꯍꯥꯏꯔꯒꯅ, ꯒ꯭ꯂꯣꯀꯣꯃꯥ ꯅꯥꯔꯒꯁꯨ ꯑꯩꯈꯣꯏꯒꯤ ꯐꯣꯂꯣ ꯑꯞ ꯇꯧꯗꯕꯁꯦ ꯃꯁꯤꯃ ꯇꯣꯛꯄꯤꯕꯀꯣ꯫ ꯌꯥꯔꯒꯗꯤ ꯔꯦꯒꯨꯂꯔ ꯑꯩꯈꯣꯏꯅ ꯀꯧꯔꯤꯕꯗꯨꯒꯤ ꯃꯇꯨꯡ ꯏꯟꯅ ꯆꯦꯛꯑꯞ ꯇꯧꯊꯣꯛꯄꯤꯕ꯫ ꯃꯗꯨꯃꯗꯤ ꯑꯩꯅ ꯍꯥꯏꯖꯅꯤꯡꯉꯤ꯫ ꯌꯥꯝ ꯅꯨꯡꯉꯥꯏꯖꯩ ꯗꯣꯛꯇꯔ, ꯗꯣꯛꯇꯔꯒꯤ ꯃꯃꯜ ꯌꯥꯝꯂꯕ ꯃꯇꯝ ꯈꯔ ꯀꯥꯏꯊꯣꯛꯄꯤꯔꯒ ꯒ꯭ꯂꯨꯀꯣꯃꯥꯒꯤ ꯃꯇꯥꯡꯗ ꯀꯥꯟꯅꯔꯕ ꯋꯥꯐꯝ ꯈꯔ ꯊꯝꯕꯤꯕꯒꯤꯗꯃꯛꯇ ꯗꯣꯛꯇꯔꯕꯨ ꯍꯟꯅ ꯍꯟꯅ ꯊꯥꯒꯠꯆꯔꯤ꯫ ꯉꯁꯤꯒꯤꯗꯃꯛꯇꯗꯤ ꯃꯇꯥꯡ ꯁ꯭ꯋꯥꯏꯗ ꯏꯝꯄꯦꯛ ꯍꯦꯜꯊ ꯂꯤꯡꯛ ꯂꯣꯏꯁꯤꯟꯖꯔꯦ꯫ ꯃꯊꯪꯒꯤ ꯆꯌꯣꯜꯗ ꯑꯅꯧꯕ ꯇꯣꯄꯤꯛ ꯑꯃ ꯑꯃꯨꯛ ꯄꯨꯗꯨꯅ ꯂꯥꯛꯆꯒꯦ꯫ ꯉꯁꯤꯒꯤꯗꯃꯛꯇꯗꯤ ꯀꯥꯏꯅꯅꯕ ꯌꯥꯊꯪ ꯅꯤꯖꯔꯤ꯫